ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯕꯣꯔ ꯀꯩꯅ꯭ꯌꯥ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ, ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯕꯣꯔ ꯀꯩꯅ꯭ꯌꯥ꯫ ꯑꯍꯤꯡ ꯑꯃꯅꯤ, ꯄꯨꯔꯅꯤꯃꯥ ꯅꯨꯃꯤꯠꯀꯤ ꯑꯍꯤꯡ ꯑꯃ, ꯈ꯭ꯋꯥꯏꯗꯒꯤ ꯐꯕ ꯅꯨꯃꯤꯗꯥꯡ ꯑꯃ, ꯅꯨꯄꯥ ꯅꯨꯄꯤ ꯑꯅꯤꯒꯤ ꯄꯟꯊꯨꯡ ꯌꯧꯕꯗ ꯈ꯭ꯋꯥꯏꯗꯒꯤ ꯌꯥꯏꯐꯕ ꯅꯨꯃꯤꯠ ꯑꯃ꯫ ꯀꯩꯅ꯭ꯌꯥ ꯂꯥꯛꯀꯗꯕꯒꯤ ꯏꯃꯨꯡ ꯑꯗꯨ ꯉꯥꯏꯍꯥꯛꯇꯤ ꯏꯔꯥꯡ ꯂꯥꯡꯉꯝꯃꯤ꯫ ꯃꯤꯀꯨꯞ ꯈꯔꯒꯤ ꯃꯇꯨꯡ ꯃꯤꯁꯤꯡꯁꯨ ꯍꯟꯅꯈꯤ꯫ ꯅꯨꯄꯥ ꯃꯌꯨꯝ ꯑꯗꯨꯗ ꯅꯨꯄꯤꯗꯨ ꯈꯛꯇ ꯉꯥꯏꯍꯧꯔꯤ, ꯂꯩꯍꯧꯔꯤꯕ꯫ ꯏꯃꯨꯡꯗꯨꯒꯤ ꯃꯤꯑꯣꯏꯁꯤꯡ ꯑꯗꯨ ꯆꯥꯛꯈꯨꯝꯗ ꯄꯨꯟꯅ ꯆꯥꯛ ꯆꯥꯔꯤ꯫ ꯕꯣꯔ ꯑꯣꯏꯔꯤꯕ ꯅꯤꯄꯥꯗꯨ ꯍꯦꯛ ꯆꯥꯕ ꯂꯣꯏꯈꯤꯕꯒ ꯀꯩꯅ꯭ꯌꯥ ꯃꯥꯁꯨ ꯆꯥꯔꯤ꯫ ꯃꯅꯥꯛꯇꯅ ꯅꯤꯄꯥꯗꯨꯒꯤ ꯃꯆꯟꯅꯨꯄꯤ ꯑꯣꯏꯔꯕ ꯃꯥꯜꯂꯤ, ꯐꯝꯗꯨꯅ ꯋꯥꯔꯤ ꯁꯥꯔꯤꯕꯗꯨ꯫ ꯃꯇꯝ ꯑꯁꯤ ꯈꯔ ꯁꯔꯤꯛ ꯆꯌꯥꯟꯅꯕ ꯃꯇꯝꯅꯤ꯫ ꯆꯥꯎꯈꯠꯄꯃꯛꯁꯨ ꯆꯥꯎꯈꯠꯇ꯭ꯔꯤꯕ, ꯑꯔꯤꯕ ꯃꯇꯝꯁꯨ ꯑꯣꯏꯗ꯭ꯔꯤꯕ, ꯃꯔꯛꯇ ꯄꯟꯗꯨꯅ ꯂꯩꯕ ꯍꯥꯏꯐꯝ ꯈꯪꯗꯕ ꯃꯇꯝ꯫ ꯅꯨꯄꯤ ꯑꯗꯨꯅ ꯆꯥꯛ ꯀꯣꯊꯗꯨꯅ ꯄꯨꯈꯝꯗ ꯇꯣꯠꯂꯒ ꯆꯥꯕꯗꯨ ꯃꯈꯣꯜ ꯀꯛ ꯈꯛ ꯍꯥꯏꯗꯨꯅ ꯊꯣꯛꯂꯛꯏ꯫ ꯑꯗꯨꯕꯨ ꯈꯨꯖꯤꯜ ꯁꯥꯡꯕꯅ ꯈꯨꯖꯤꯟꯅ ꯈꯣꯠꯂꯤꯕꯣꯏ ꯈꯜꯂꯤ꯫ ꯅꯥꯀꯜꯗ ꯐꯝꯂꯤꯕ ꯅꯨꯄꯤꯗꯨꯅ, "ꯏꯅꯝꯃ, ꯈꯨꯖꯤꯟꯗꯨ ꯌꯥꯝꯅ ꯁꯥꯡꯂ ꯃꯥꯜꯂꯦ꯫" ꯅꯣꯛꯄꯇꯃꯛ ꯅꯣꯛꯂꯛꯏ ꯅꯨꯄꯤꯗꯨ꯫ ꯋꯥ ꯑꯃ ꯉꯥꯡꯂꯛꯄꯗꯤ ꯇꯧꯔꯛꯇꯦ꯫ ꯁꯨꯝꯅ ꯆꯥꯕ ꯂꯣꯏꯔꯒ ꯀꯥꯗ ꯆꯪꯂꯔꯗꯨꯅ ꯐꯃꯨꯡꯗ ꯐꯝꯗꯨꯅ ꯃꯥꯒꯤ ꯅꯨꯄꯥ ꯆꯪꯂꯛꯄ ꯉꯥꯏꯔꯤ꯫ ꯃꯤꯀꯨꯞ ꯈꯔꯒꯤ ꯃꯇꯨꯡꯅꯤ꯫ ꯅꯨꯄꯥ ꯑꯗꯨꯁꯨ ꯊꯣꯡ ꯍꯥꯡꯗꯨꯅ ꯆꯪꯂꯛꯂꯤ꯫ ꯋꯥ ꯉꯥꯡꯅ ꯉꯥꯡꯅ, "ꯋꯥꯔꯦ ꯉꯁꯤꯗꯤ, ꯅꯪꯗꯤ ꯋꯥꯗ꯭ꯔꯅꯦ?" ꯈꯨꯝꯃꯛꯏ ꯅꯨꯄꯤꯗꯨꯁꯨ, "ꯋꯥꯕꯩꯅꯤ ꯐꯝꯃꯤꯁꯦ꯫ ꯍꯌꯦꯡ ꯉꯟꯅ ꯌꯥꯍꯧꯒꯗꯕ ꯑꯣꯏꯔꯝꯅꯤ, ꯇꯨꯝꯃꯁꯤ," ꯍꯥꯏꯗꯅ ꯀꯥꯡꯈꯜꯗꯨ ꯊꯥꯈ꯭ꯔꯦ꯫ ꯅꯨꯄꯥ ꯑꯗꯨꯅ, "ꯈꯤꯇꯪ ꯁꯥꯗ꯭ꯔꯣ? ꯊꯣꯡꯅꯥꯎꯁꯤ ꯍꯥꯡꯒꯦꯀꯣ꯫" ꯊꯣꯡꯅꯥꯎ ꯃꯆꯥ ꯑꯃ ꯄꯥꯜꯂꯤꯕꯗꯨ ꯆꯪꯁꯤꯟꯗꯨꯅ ꯍꯥꯡꯂꯝꯂꯒ ꯃꯥꯁꯨ ꯐꯃꯨꯡ ꯀꯥꯔꯛꯂꯤ꯫ ꯍꯦꯛ ꯀꯥꯕꯒ ꯃꯩꯗꯨꯁꯨ ꯐꯨꯠ ꯃꯨꯠꯈꯤꯔꯝꯃꯤ꯫ ꯅꯨꯄꯥ ꯑꯗꯨꯅ, "ꯑꯦ, ꯃꯩ ꯃꯨꯠꯈ꯭ꯔꯦꯅꯦ꯫" ꯐꯝꯂꯝꯕꯗꯒꯤ ꯅꯨꯄꯤꯗꯨ ꯍꯥꯏꯔꯞ ꯆꯪꯁꯤꯜꯂꯛꯇꯨꯅ ꯅꯨꯄꯥꯗꯨꯒꯤ ꯉꯛꯁꯝ ꯋꯥꯏꯗꯨꯗ ꯃꯨꯟꯅ ꯌꯦꯡꯉꯤ꯫ ꯀꯔꯤꯒꯨꯝꯕ ꯑꯃ ꯎꯗ꯭ꯔꯕꯗ ꯍꯟꯗꯣꯛꯈꯤꯗꯨꯅ ꯀꯥꯆꯤꯜꯗ ꯆꯪꯁꯤꯜꯂꯒ ꯍꯤꯞꯊꯈ꯭ꯔꯦ꯫ ꯅꯨꯄꯥꯗꯨꯁꯨ ꯅꯣꯛꯐꯦꯠ ꯇꯧꯗꯨꯅ ꯍꯤꯞꯊꯔꯛꯇꯨꯅ ꯍꯪꯂꯛꯂꯤ, "ꯌꯥꯝ ꯋꯥꯔꯕ꯭ꯔꯣ?" "ꯎꯝ, ꯎꯝ" ꯍꯥꯏꯕ ꯋꯥꯍꯩꯁꯤ ꯈꯛꯇꯅꯤ ꯊꯣꯛꯂꯛꯄꯁꯨ꯫ ꯃꯩ ꯃꯨꯠꯂꯕꯁꯨ ꯃꯝꯂꯕꯁꯨ ꯊꯣꯡꯅꯥꯎ ꯍꯥꯡꯂꯝꯕꯅ, ꯄꯨꯔꯅꯤꯃꯥ ꯅꯨꯃꯤꯠꯁꯨ ꯑꯣꯏꯕꯅ, ꯊꯣꯡꯅꯥꯎꯗꯨꯗꯒꯤ ꯊꯥꯕꯜ ꯃꯥꯒꯤ ꯃꯉꯥꯜ ꯂꯤꯠꯁꯤꯜꯂꯛꯂꯗꯨꯅ ꯀꯥꯗꯨꯕꯨ ꯉꯥꯜꯍꯜꯂꯤ꯫ ꯂꯣꯡꯗꯨꯅ ꯍꯤꯞꯂꯝꯕ ꯅꯨꯄꯥꯗꯨ ꯅꯨꯄꯤꯗꯨꯒꯤ ꯔꯣꯝꯗ ꯆꯦꯞꯁꯤꯜꯂꯛꯏ꯫ ꯑꯗꯨꯒ ꯃꯈꯨꯠꯇꯨ ꯇꯞꯅ ꯄꯥꯏꯗꯨꯅ, "ꯅꯪ ꯈꯨꯖꯤꯟ ꯀꯛꯑꯕꯣ? ꯑꯩꯅ ꯀꯛꯎ ꯍꯥꯏꯕꯗꯣ?" ꯅꯨꯄꯤꯗꯨ ꯈꯨꯝꯂꯛꯇ꯭ꯔꯤ꯫ ꯅꯨꯄꯥꯗꯨꯁꯨ ꯃꯃꯤꯠꯇꯨ ꯇꯞꯅ ꯇꯞꯅ ꯂꯥꯎꯊꯣꯔꯛꯂꯤ꯫ ꯈꯨꯅꯝꯔꯣꯝꯗ ꯄꯥꯟꯒꯗꯕ ꯈꯨꯖꯤꯟꯗꯨꯅ ꯈꯨꯄꯥꯛꯂꯣꯝꯗ ꯄꯥꯟꯗꯨꯅ ꯂꯩꯔꯝꯃꯤ꯫ ꯅꯨꯄꯤꯗꯨꯁꯨ ꯐꯠ ꯆꯤꯡꯁꯤꯟꯈꯤ꯫ ꯅꯨꯄꯥꯗꯨ ꯈꯖꯤꯛ ꯍꯟꯗꯣꯛꯂꯒ ꯑꯁꯣꯝꯗ ꯆꯦꯞꯇꯨꯅ, "ꯀꯩꯅꯣ ꯃꯥꯒꯤ ꯈꯨꯖꯤꯟꯗꯨꯕꯣ?" ꯍꯥꯏꯗꯅ ꯃꯊꯟꯅꯇ ꯋꯥꯈꯜꯗ ꯍꯪꯖꯕꯅꯤ꯫ ꯃꯤꯀꯨꯞ ꯈꯔꯗꯤ ꯇꯨꯃꯤꯟ ꯂꯩꯅꯩ꯫ ꯋꯥ ꯑꯃ ꯍꯥꯏꯒꯦ ꯍꯥꯏꯗꯅ ꯑꯣꯟꯊꯣꯔꯛꯄꯗ ꯅꯨꯄꯤ ꯑꯗꯨ ꯂꯩꯔꯝꯗ꯭ꯔꯤ꯫ ꯍꯤꯞꯂꯝꯕꯗꯒꯤ ꯍꯧꯒꯠꯇꯨꯅ ꯂꯩ ꯂꯩꯗꯨꯅ ꯌꯦꯡꯉꯤ꯫ ꯊꯣꯡꯁꯨ ꯍꯥꯡꯈꯤꯗꯦ꯫ ꯊꯣꯡꯅꯥꯎꯗꯨꯗꯒꯤ ꯊꯣꯛꯈꯤꯕ ꯍꯥꯏꯕꯗꯨꯁꯨ ꯑꯣꯏꯊꯣꯛꯇꯕꯅꯤ꯫ ꯑꯗꯨꯝ ꯇꯧꯔꯤꯉꯩ ꯐꯃꯨꯡ ꯃꯈꯥꯗꯨꯗ ꯀꯔꯤꯒꯨꯝꯕ ꯑꯃꯅ ꯁꯣꯔ ꯆꯥꯎꯅ ꯆꯥꯎꯅ ꯍꯣꯟꯕꯒꯤ ꯈꯣꯟꯖꯦꯜ ꯑꯃ ꯇꯥꯕ ꯐꯪꯂꯛꯏ꯫ ꯅꯨꯄꯥꯗꯨꯁꯨ ꯄꯥꯈꯠꯂꯞ ꯀꯔꯤꯅꯣ ꯍꯥꯏꯗꯅ ꯅꯣꯟꯊꯗꯨꯅ ꯌꯦꯡꯂꯨꯏ꯫ ꯑꯗꯨꯕꯨ ꯀꯅꯥ ꯑꯃꯁꯨ ꯂꯩꯔꯝꯗꯦ꯫ ꯁꯣꯔ ꯑꯃꯨꯛ ꯍꯣꯟꯗꯣꯛꯂꯒ ꯍꯥꯏꯒꯠꯂꯛꯄꯗ ꯃꯥꯡꯗꯨꯗ ꯃꯃꯤꯠ ꯑꯗꯨꯅ ꯏꯉꯧ ꯉꯧ, ꯃꯥꯏꯊꯣꯡꯗꯨ ꯁꯦꯈꯥꯏꯗꯨꯅ, ꯈꯨꯖꯤꯜꯗꯨ ꯁꯥꯡꯇ꯭ꯔꯤꯛ ꯁꯥꯡꯅ ꯃꯥꯕꯨ ꯈꯥꯅ ꯌꯦꯡꯗꯨꯅ ꯂꯩꯔꯝꯃꯤ꯫ ꯅꯤꯄꯥꯗꯨꯁꯨ ꯈꯪꯗꯨꯅ ꯐꯃꯨꯡꯗꯨꯗꯒꯤ ꯆꯣꯡꯊꯗꯨꯅ ꯊꯣꯡ ꯍꯥꯡꯅꯕ ꯍꯣꯠꯅꯩ꯫ ꯑꯗꯨꯕꯨ ꯅꯨꯄꯤꯗꯨ ꯂꯦꯞꯂꯝꯕꯗꯒꯤ ꯊꯦꯛꯇꯣꯔꯛꯂꯒ ꯃꯈꯨꯠꯇꯨ ꯖꯔ ꯖꯔ ꯁꯥꯡꯇꯣꯔꯛꯂꯤ꯫ ꯅꯨꯄꯥ ꯃꯥꯒꯤ ꯂꯦꯡꯖꯨꯝꯗ ꯇꯥꯞ ꯄꯥꯏꯗꯨꯅ ꯀꯟꯅ ꯆꯤꯡꯁꯤꯟꯈꯤ꯫ ꯑꯃꯨꯛꯇꯪꯗꯤ ꯂꯥꯎꯈꯤ ꯀꯟꯅ ꯅꯤꯄꯥꯗꯨ꯫ ꯑꯗꯨꯕꯨ ꯇꯥꯕ ꯐꯪꯗ꯭ꯔꯕ ꯏꯃꯨꯡ ꯑꯗꯨꯒꯤ ꯃꯤ ꯑꯃꯠꯇ ꯐꯥꯎꯕꯁꯨ ꯊꯣꯛꯂꯛꯇꯨꯅ ꯍꯪꯂꯗ꯭ꯔꯤ꯫ ꯄꯨꯔꯅꯤꯃꯥ ꯅꯨꯃꯤꯠꯇꯣ ꯑꯁꯨꯝꯅ ꯍꯧꯈꯤ꯫ ꯃꯊꯪꯒꯤ ꯑꯌꯨꯛ ꯑꯗꯨꯗ ꯋꯥ ꯋꯥ ꯂꯥꯎꯅꯔꯤ꯫ ꯉꯔꯥꯡꯇ ꯂꯨꯍꯣꯡꯈꯤꯕ ꯕꯣꯔ ꯀꯩꯅꯥ ꯃꯐꯝ ꯈꯪꯗꯅ ꯃꯥꯡꯈ꯭ꯔꯦꯗꯅ ꯂꯩꯀꯥꯏꯒꯤ ꯑꯃꯥꯏꯕ ꯑꯗꯒꯤ ꯃꯤ ꯄꯨꯟꯁꯤꯟꯅꯗꯨꯅ ꯃꯐꯝ ꯈꯨꯗꯤꯡ ꯆꯠꯇꯨꯅ ꯊꯤꯔꯤ꯫ ꯄꯨꯟꯁꯤꯟ ꯄꯨꯟꯁꯤꯟ ꯋꯥꯔꯤ ꯁꯥꯕ ꯀꯥꯡꯕꯨꯗꯨꯁꯨ ꯋꯥꯔꯤ ꯇꯧꯔꯤ꯫ ꯍꯧꯖꯤꯛꯀꯥꯟꯒꯤ ꯅꯍꯥꯁꯤꯡꯁꯤꯅꯅꯦ, ꯊꯥꯏꯅꯗꯒꯤ ꯍꯥꯏꯅꯔꯛꯄꯁꯦ ꯍꯦꯛ ꯃꯋꯥ ꯂꯧꯗꯦꯗ꯫ ꯂꯨꯍꯣꯡꯕ ꯌꯥꯗꯦ ꯍꯥꯏꯔꯕꯗꯤ ꯑꯇꯣꯞꯄ ꯈꯨꯜ ꯑꯃꯗ ꯆꯠꯂꯒ ꯍꯣꯡꯂꯒ ꯂꯥꯛꯄ ꯑꯣꯏꯔꯕꯗꯤ ꯐꯕ꯫ ꯑꯩꯈꯣꯏ ꯐꯥꯎꯕꯗ ꯑꯇꯣꯞꯄ ꯈꯨꯜꯗ ꯆꯠꯂꯒ ꯍꯣꯡꯂꯤꯕꯅꯤ꯫" ꯅꯨꯄꯤ ꯑꯃꯅ, "ꯈꯪꯗꯦ, ꯈꯪꯗꯦ, ꯑꯗꯨꯒꯨꯝꯕ ꯋꯥꯊꯤ ꯋꯥꯔꯦꯝꯗꯣ ꯊꯥꯖꯕ ꯌꯥꯗꯦ ꯀꯥꯏꯅ ꯍꯥꯏꯅꯔꯤꯕꯅꯤꯗ꯫ ꯈꯪꯗ꯭ꯔꯦ ꯇꯧꯔꯤꯕꯁꯤ꯫ ꯈꯨꯜꯁꯤꯗ ꯂꯩꯕ ꯃꯤꯅ ꯐꯥꯎꯕ ꯊꯥꯖꯗ꯭ꯔꯒ ꯑꯇꯣꯞꯄ ꯈꯨꯜꯗꯒꯤ ꯂꯥꯛꯄ ꯃꯤꯅꯗꯤ ꯊꯥꯖꯔꯅꯤ꯫" ꯅꯨꯄꯤ ꯑꯃꯅ ꯑꯃꯨꯛ ꯂꯥꯎꯔꯛꯂꯤ, "ꯅꯈꯣꯏ ꯑꯅꯤꯕꯨ ꯑꯗꯨꯗ ꯀꯩꯗꯧꯔꯤꯕꯅꯣ?" "ꯀꯩꯅꯥ ꯐꯪꯉꯦ, ꯕꯣꯔꯁꯨ!" ꯋꯥꯍꯩꯗꯨꯗ ꯃꯍꯩ ꯃꯍꯩ ꯆꯦꯟꯁꯤꯟꯅꯗꯨꯅ ꯌꯦꯡꯉꯤ꯫ ꯑꯗꯨꯕꯨ ꯕꯣꯔꯗꯨꯗꯤ ꯃꯕꯨꯛ ꯍꯣꯒꯥꯏꯗꯨꯅ ꯃꯊꯤꯕꯣꯡ ꯃꯔꯤꯜ ꯃꯄꯥꯜꯗ ꯊꯣꯛꯇꯨꯅ ꯇꯝꯊꯤꯅ ꯍꯥꯠꯇꯣꯛꯇꯨꯅ ꯂꯩꯔꯝꯂꯤ꯫ ꯀꯩꯅꯥꯗꯨꯅ ꯐꯤꯅ ꯊꯧꯔꯤ ꯌꯥꯟꯗꯨꯅ ꯋꯥꯄꯜ ꯃꯔꯛꯇ ꯂꯩꯔꯝꯃꯤ꯫ ꯏꯃꯨꯡ ꯑꯗꯨꯒꯤ ꯃꯤꯁꯤꯡꯗꯨꯁꯨ ꯃꯆꯤꯜ ꯃꯦꯟꯅꯗꯨꯅ ꯀꯞꯄꯤ꯫ ꯀꯨꯏꯔꯦ ꯈꯨꯜ ꯑꯁꯤꯗ ꯂꯨꯍꯣꯡꯂꯛꯇꯕ꯫ ꯂꯨꯍꯣꯡꯂꯕꯁꯨ ꯑꯇꯣꯞꯄ ꯈꯨꯜꯗ ꯆꯠꯇꯨꯅ ꯍꯣꯡꯉꯤ꯫ ꯑꯗꯨꯕꯨ ꯉꯁꯤꯗꯤ ꯅꯧꯅ ꯍꯣꯡꯂꯛꯄꯁꯤꯗ ꯊꯣꯛꯂꯤ ꯊꯣꯛꯍꯟꯅꯤꯡꯗꯕ ꯊꯧꯗꯣꯛ꯫ ꯊꯥ ꯑꯃꯒꯤ ꯃꯇꯨꯡ ꯁꯨꯃꯥꯡꯗꯨꯗ ꯄꯣꯠ ꯆꯩꯗꯨ ꯄꯩꯁꯤꯟꯗꯨꯅ ꯊꯝꯃꯤ꯫ ꯌꯨꯝꯗꯨꯗꯒꯤ ꯍꯣꯟꯗꯣꯔꯛꯄ ꯑꯣꯏꯔꯕ ꯃꯥꯜꯂꯤ꯫ ꯍꯧꯖꯤꯛ ꯍꯧꯖꯤꯛꯁꯨ ꯅꯨꯄꯥ ꯑꯅꯤ ꯆꯪꯗꯨꯅ ꯄꯣꯠ ꯊꯥꯡꯗꯣꯔꯛꯂꯤ꯫ ꯀꯩꯅꯣꯝꯃ ꯇꯧꯔꯦ ꯍꯥꯏꯔꯕꯗꯤ ꯍꯦꯛꯇ ꯍꯪꯅꯤꯡꯕ ꯃꯤ ꯃꯤꯑꯣꯏꯕꯅꯤ꯫ ꯊꯣꯡꯒꯥꯜ ꯐꯥꯎꯅ ꯆꯠꯂꯝꯕ ꯅꯨꯄꯤꯗꯨ ꯆꯪꯁꯤꯜꯂꯛꯇꯨꯅ ꯁꯨꯃꯥꯡꯗꯨꯗ ꯂꯦꯞꯄꯤ꯫ ꯉꯥꯏꯍꯥꯛꯇꯤ ꯌꯦꯡꯉꯤ, ꯑꯗꯨꯒ ꯃꯆꯤꯜ ꯀꯥꯡꯂꯛꯂꯤ꯫ "ꯈꯨꯜ ꯍꯣꯡꯂꯅꯤ ꯍꯥꯏꯕꯗꯨ ꯉꯁꯤ ꯑꯣꯏꯔꯕ꯭ꯔꯅꯦ ꯄꯤꯕꯥ?" ꯄꯤꯕꯥꯁꯨ ꯃꯊꯧ ꯇꯧꯅ, "ꯉꯁꯤꯅꯤ, ꯅꯨꯃꯤꯠ ꯐꯩꯅ ꯉꯁꯤ ꯍꯣꯡꯒꯠꯂꯒꯦ ꯇꯧꯅꯤꯅꯦ꯫" "ꯀꯔꯤ ꯃꯔꯝꯒꯤꯕꯨ ꯍꯣꯡꯅꯤꯡꯂꯤꯕꯅꯣ?" ꯍꯦꯝꯕꯅ ꯐꯠ ꯈꯨꯝꯂꯛꯂꯤ꯫ "ꯃꯣꯏ ꯁꯥꯏꯗꯣ ꯑꯗꯨꯒꯤ ꯈꯨꯜꯗꯨꯒ ꯊꯪꯅꯅ ꯂꯩꯕ, ꯁꯤꯗꯩ ꯎꯅꯕ ꯆꯠꯊꯣꯛ ꯆꯠꯁꯤꯟ ꯇꯧꯕꯗꯣ ꯅꯨꯡꯉꯥꯏꯇꯕ ꯏꯅꯦ, ꯂꯥꯞꯄꯅꯤꯅ ꯑꯗꯨꯏꯅꯤ꯫" ꯄꯤꯕꯥ ꯅꯣꯛꯇꯨꯅ, "ꯋꯥꯊꯤ ꯌꯥꯝ ꯉꯥꯡꯕꯅꯤꯀꯣ ꯏꯅꯦꯁꯦ꯫ ꯊꯕꯛꯁꯨ ꯂꯩꯕ ꯑꯗꯨꯗ ꯐꯔꯛ ꯇꯥꯔꯕ꯫ ꯁꯤꯗꯩ ꯆꯠꯊꯣꯛ ꯆꯠꯁꯤꯟ ꯇꯧꯕꯗꯣ ꯁꯦꯜꯒ ꯌꯥꯝꯅ ꯄꯥꯏꯗꯅ ꯂꯩꯔꯨꯕ ꯅꯠꯇꯦꯗ꯫ ꯑꯩꯈꯣꯏ ꯌꯨꯝꯐꯝꯁꯤ ꯌꯣꯟꯊꯣꯛꯂꯝꯂꯒ ꯂꯩꯕꯅꯤ꯫" "ꯑꯣ, ꯀꯔꯝꯕ ꯈꯨꯜꯗꯅꯣꯅꯦ? ꯍꯥꯏꯖꯤꯟꯕ ꯅꯠꯇꯦ꯫ ꯅꯪꯕꯨ ꯌꯨꯝꯒ ꯄꯥꯟꯈꯤꯔꯣꯏꯗ꯭ꯔꯣ? ꯑꯁꯨꯛ ꯐꯕ ꯅꯪ ꯑꯃ ꯆꯠꯈꯤꯗꯧꯔꯤꯕꯁꯦ ꯄꯥꯝꯃꯨꯏ꯫" "ꯏꯅꯦ ꯁꯨꯕꯥ, ꯍꯣꯡꯂꯅꯤꯗ ꯑꯩꯁꯨ꯫ ꯆꯍꯤꯗꯤ ꯑꯉꯥꯡ ꯅꯠꯇ꯭ꯔꯕꯅꯤꯅ꯫ ꯈꯨꯜꯕꯨꯗꯤ ꯃꯖꯥꯏ ꯈꯨꯜꯗꯨꯗꯅꯤ꯫" "ꯑꯣ, ꯑꯣ, ꯐꯩ, ꯐꯩ꯫ ꯑꯗꯣ ꯃꯖꯥꯏ ꯈꯨꯜꯗꯨꯗꯗꯤ ꯂꯨꯍꯣꯡꯂꯛꯀꯅꯨꯀꯣ, ꯏꯅꯦꯁꯨ ꯆꯠꯂꯒꯦ꯫" ꯍꯥꯏꯔꯝꯗꯨꯅ ꯆꯠꯈꯤ꯫ ꯍꯦꯝꯕꯅ ꯄꯔꯤꯒꯤ ꯉꯛꯁꯝꯗ ꯌꯦꯡꯗꯨꯅ, "ꯊꯥꯏꯅꯗꯒꯤ ꯌꯦꯡꯂꯁꯨ ꯊꯥꯗꯤ ꯊꯥꯖꯗꯦꯕꯣ, ꯊꯥꯏꯅꯗꯒꯤ ꯌꯦꯡꯂꯛꯂꯁꯨ ꯊꯥꯗꯤ ꯊꯥꯖꯗꯦꯕꯣ꯫ ꯑꯃꯨꯛꯁꯨ ꯍꯧꯔꯛꯑꯕꯣ? ꯃꯁꯥꯒꯤꯅꯤ, ꯄꯣꯛꯄꯗꯩꯅꯤ" ꯍꯟꯖꯤꯟꯅ ꯍꯥꯏꯔꯃꯛꯇꯗ ꯃꯃꯥꯁꯨ ꯊꯣꯛꯂꯛꯇꯨꯅ, "ꯅꯄꯥꯁꯨ ꯂꯥꯛꯑꯦ ꯍꯥꯏꯔꯛꯑꯦ, ꯅꯆꯟꯗꯨꯅ ꯀꯗꯥꯏꯗ ꯑꯃꯨꯛ ꯆꯠꯈ꯭ꯔꯦ? ꯁꯟ ꯒꯥꯔꯤꯗ ꯊꯥꯡꯒꯠꯂꯁꯤ, ꯑꯃꯅ ꯅꯪ ꯊꯧꯔꯣ, ꯑꯃꯅ ꯅꯄꯥꯁꯤꯅ ꯊꯧꯖꯔꯛꯑꯁꯤꯅꯤ꯫ ꯍꯦꯝꯕ, ꯉꯁꯤꯗꯒꯤ ꯅꯪꯁꯨ ꯑꯩꯈꯣꯏꯗ ꯂꯥꯛꯑꯔꯣꯏꯅꯦ?" ꯍꯦꯝꯕꯅ, "ꯃꯔꯛ ꯃꯔꯛꯇ ꯑꯗꯨꯝ ꯐꯨꯠ ꯐꯥꯎꯖꯜꯂꯛꯈꯤꯗ ꯏꯃꯥ꯫" "ꯍꯣꯏ, ꯍꯣꯏ, ꯌꯥꯗꯗꯅ ꯇꯧꯕꯅꯤ꯫ ꯑꯩꯈꯣꯏꯁꯨ ꯊꯕꯛ ꯃꯌꯥꯝꯁꯤꯒꯤ ꯃꯔꯛꯇ꯫ ꯁꯦ, ꯇꯝꯕ ꯑꯁꯤꯒꯤꯁꯨꯅꯦ, ꯀꯥꯟꯅꯕ ꯑꯃ ꯌꯥꯎꯔꯤꯕꯅꯤ꯫ ꯍꯔꯥꯎꯔꯝꯃꯅꯤ, ꯃꯇꯨꯁꯨ ꯎꯕ ꯐꯪꯂꯅꯤꯅ꯫" ꯄꯥꯔꯤꯅ, "ꯏꯃꯥ, ꯅꯪꯁꯨꯕ ꯑꯣꯟꯊꯣꯛ ꯑꯣꯟꯊꯣꯛꯄ ꯍꯧꯔꯛꯑꯗꯧ꯫" "ꯏꯀꯥꯏꯗꯅꯒꯁꯨ ꯇꯧꯔꯤꯅꯦ, ꯄꯛꯇꯦꯅꯦ ꯏꯕꯨꯡꯉꯣ, ꯅꯃꯥꯏꯗꯨꯅꯅꯦ ꯁꯎꯟꯃꯨꯛ ꯊꯥꯔꯒ꯫ ꯍꯔꯥꯎꯗꯕ꯭ꯔꯥ ꯍꯥꯏꯌꯨꯅꯦ ꯅꯪꯕꯣ?" "ꯍꯣꯏ, ꯍꯣꯏ, ꯍꯔꯥꯎꯏꯁꯤ, ꯌꯥꯔꯦ, ꯄꯥꯕꯁꯨ ꯂꯥꯛꯏꯗꯣ꯫" ꯍꯥꯏꯅꯗꯨꯅ ꯄꯨꯟꯅ ꯊꯥꯡꯒꯠꯇꯨꯅ ꯃꯃꯥꯒ ꯃꯄꯥꯒ ꯑꯃ ꯃꯆꯟ ꯃꯕꯨꯡ ꯑꯃ ꯇꯧꯗꯨꯅ ꯂꯥꯛꯄ ꯍꯧꯔꯦ꯫ ꯍꯦꯝꯕꯗꯁꯨ ꯆꯠꯂꯒꯦ ꯍꯥꯏꯔꯝꯃꯤ꯫ "ꯍꯦꯝꯕ, ꯑꯗꯨꯗꯤ ꯄꯥꯕꯨꯡ ꯍꯣꯏ ꯆꯠꯂꯒꯦꯀꯣ꯫" "ꯍꯣꯏ ꯄꯥꯕꯨꯡ꯫" ꯈꯨꯜ ꯑꯁꯦ ꯊꯥꯗꯣꯛꯂꯝꯂꯒ ꯃꯖꯥꯏ ꯈꯨꯜ ꯄꯥꯡꯂꯛꯂꯤ꯫ ꯈꯖꯤꯛ ꯂꯥꯞꯄ ꯑꯣꯏꯕꯅ ꯌꯥꯡꯅ ꯁꯟꯒꯥꯔꯤꯗꯨ ꯊꯧꯗꯨꯅ ꯆꯠꯄ ꯑꯣꯏꯗꯕꯅ ꯅꯨꯃꯤꯗꯥꯡ ꯋꯥꯏꯔꯝ ꯑꯗꯨꯋꯥꯏꯗ ꯃꯖꯥꯏ ꯈꯨꯜ ꯊꯨꯡꯂꯔꯦ꯫ ꯃꯈꯣꯏꯅ ꯄꯨꯔꯛꯄ ꯄꯣꯠ ꯆꯩꯁꯤꯡ ꯍꯥꯟꯅ ꯁꯥꯗꯨꯅ ꯂꯩꯔꯕ ꯌꯨꯝꯗꯨꯗ ꯂꯣꯏꯅ ꯊꯥꯡꯖꯤꯟꯅꯕ ꯁꯨꯃꯥꯡꯗꯨꯗ ꯍꯥꯟꯅ ꯄꯩꯗꯨꯅ ꯊꯝꯃꯤ꯫ ꯑꯍꯜ ꯅꯨꯄꯥ ꯑꯃ ꯂꯥꯛꯇꯨꯅ, "ꯅꯈꯣꯏꯔꯥ ꯌꯨꯝꯁꯤꯒꯤ ꯁꯣꯁꯦ ꯑꯩꯅ ꯄꯥꯏꯕꯅꯤ" ꯍꯥꯏꯗꯅ ꯄꯤꯔꯛꯂꯝꯃꯤ꯫ ꯄꯥꯔꯤꯅ ꯂꯧꯗꯨꯅ ꯊꯣꯡꯗꯣ ꯍꯥꯡꯂꯒ ꯃꯅꯨꯡꯗ ꯆꯪꯉꯛꯂꯤ꯫ ꯃꯤꯔꯥꯡ ꯀꯟꯊꯗꯨꯅ ꯄꯣꯠ ꯆꯩ ꯊꯥꯡꯖꯤꯜꯂꯔꯤ꯫ ꯆꯥꯟꯕꯤꯅ, "ꯇꯥꯆꯧ, ꯉꯥ ꯆꯥꯁꯦ, ꯑꯅꯧꯕꯗ ꯂꯥꯛꯄꯒꯤ꯫" "ꯊꯕꯛꯁꯤ ꯂꯣꯏꯔꯝꯂꯒꯅꯦ ꯂꯩꯔꯨꯒꯦ꯫" ꯇꯣꯝꯆꯧꯅ, "ꯏꯄꯥꯍꯣꯏ ꯂꯣꯏꯁꯤꯜꯂꯝꯂꯒꯦ, ꯊꯦꯡꯂꯅꯤ, ꯂꯩꯔꯨꯔꯣ, ꯂꯩꯔꯨꯔꯣ꯫" ꯑꯃꯣꯠꯄ ꯐꯤꯗꯨ ꯅꯥꯀꯜꯗ ꯊꯝꯂꯝꯂꯒ ꯃꯈꯨꯠ ꯍꯥꯝꯗꯣꯛꯇꯨꯅ ꯊꯣꯛꯂꯛꯂꯤ꯫ ꯈꯨꯜꯁꯤꯗ ꯃꯃꯥꯡꯒꯤ ꯃꯇꯝꯗ ꯂꯥꯛꯄꯗꯤ ꯁꯨꯝ ꯂꯥꯛꯄꯅꯤꯅ ꯀꯩꯊꯦꯜ ꯃꯆꯥꯗꯨ ꯈꯪꯉꯤ, ꯑꯗꯨꯅꯁꯨ ꯂꯥꯛꯂꯤ꯫ ꯅꯣꯛꯃꯤ ꯅꯣꯛꯃꯤ ꯇꯧꯗꯨꯅ ꯃꯥꯏꯊꯣꯡꯗ꯫ ꯀꯩꯊꯦꯜ ꯃꯆꯥꯗꯤ ꯑꯇꯣꯞꯄ ꯈꯨꯜꯒ ꯃꯖꯥꯏ ꯈꯨꯜ ꯑꯁꯤꯒ ꯇꯥꯏꯅꯕ ꯑꯅꯤꯒꯤ ꯃꯔꯛꯇ ꯂꯩꯕꯅ, ꯅꯥꯀꯜ ꯑꯅꯤꯃꯛꯀꯤ ꯃꯤꯑꯣꯏꯁꯤꯡꯅ ꯌꯦꯟꯅꯗꯨꯅ ꯐꯝꯃꯤ꯫ ꯉꯥ ꯂꯩꯐꯝ ꯑꯗꯨꯗ ꯍꯥꯟꯅ ꯆꯪꯂꯒ ꯌꯥꯝꯅꯁꯨ ꯆꯥꯎꯗꯕ, ꯄꯤꯛꯄꯃꯛꯁꯨ ꯄꯤꯛꯇꯕ ꯑꯃ ꯂꯩꯔꯒ, ꯀꯆꯦꯜ ꯑꯣꯏꯔꯞ ꯐꯤ ꯌꯥꯜꯂꯤꯕꯤ ꯅꯨꯄꯤꯗꯨꯒꯤ ꯃꯅꯥꯛ ꯆꯪꯂꯛꯂꯤ꯫ ꯅꯨꯄꯤꯗꯨꯁꯨ ꯅꯨꯄꯥꯗꯨ ꯎꯕꯗ ꯅꯣꯛꯇꯨꯅ, "ꯑꯌꯥ, ꯍꯣꯡꯂꯛꯂꯕ꯭ꯔꯣ ꯅꯥ?" "ꯑꯩꯅ ꯍꯣꯡꯂꯛꯀꯅꯤ ꯍꯥꯏꯔꯤꯗꯨꯗꯤ꯫ ꯍꯣꯔꯦꯟ ꯉꯥꯁꯦ ꯊꯤꯟꯕꯤꯔꯛꯀꯦ, ꯈꯔ ꯊꯣꯡꯂꯒ꯫" "ꯏꯁ, ꯊꯤꯟꯕꯤꯔꯛꯇ꯭ꯔꯁꯨ ꯌꯥꯏꯗ꯫ ꯅꯪꯒꯤꯁꯨ ꯌꯥꯎꯔꯒ ꯂꯩꯔꯕꯅꯤ꯫ ꯑꯊꯣꯡꯕ ꯑꯣꯏꯅ ꯊꯤꯜꯂꯛꯂꯒꯦ꯫ ꯏꯃꯥ ꯍꯣꯏꯗꯁꯨ ꯑꯩ ꯍꯣꯡꯂꯛꯂꯦꯅ ꯍꯥꯏꯌꯨꯀꯣ꯫ ꯄꯥꯕꯨꯡꯗꯁꯨ?" ꯍꯥꯏꯒꯦ꯫ ꯍꯣꯔꯦꯟ ꯊꯤꯜꯂꯛꯄꯗ ꯋꯥꯔꯤ ꯐꯖꯅ ꯁꯥꯟꯅꯔꯁꯤ꯫ ꯑꯩ ꯊꯕꯛ ꯈꯔ ꯂꯩꯍꯧꯔꯤ꯫ ꯑꯩ ꯍꯥꯟꯅ ꯆꯠꯂꯝꯃꯒꯦꯀꯣ, ꯊꯣꯏꯅꯨ꯫" "ꯆꯠꯂꯝꯃꯣ꯫" ꯍꯥꯏꯅꯗꯨꯅ ꯑꯅꯤꯗꯣ ꯀꯥꯏꯅꯩ꯫ ꯊꯣꯏꯅꯨꯁꯨ ꯅꯣꯛꯐꯦꯠ ꯇꯧꯗꯨꯅ ꯂꯩꯍꯧ꯫ ꯄꯥꯔꯤꯁꯨ ꯍꯜꯂꯛꯂꯒ ꯃꯥꯅ ꯂꯩꯔꯛꯄ ꯉꯥꯗꯨ ꯁꯨꯃꯥꯡꯗꯨꯗ ꯄꯨꯊꯣꯛꯂꯒ ꯅꯤꯡꯊꯤꯅ ꯁꯦꯝꯃꯤ꯫ ꯃꯆꯜꯗꯤ ꯍꯥꯏꯔꯞ ꯀꯣꯏꯊꯣꯛꯈꯤ, ꯃꯐꯝꯁꯤ ꯌꯦꯡꯂꯨꯅꯤꯗꯅ꯫ ꯃꯃꯥꯅ ꯃꯅꯥꯛꯇ ꯐꯝꯂꯤ, ꯋꯥꯔꯤꯗꯨ ꯁꯨꯝ ꯍꯧꯔꯛꯂꯤ꯫ "ꯍꯩ ꯂꯥꯕ ꯑꯔꯤꯕ, ꯃꯐꯝꯁꯤꯗ ꯍꯣꯡꯂꯛꯂꯕꯅꯤꯅꯅꯦ, ꯂꯨꯍꯣꯡꯅꯕꯁꯨ ꯍꯥꯏꯅꯔꯁꯤ꯫ ꯃꯪꯒꯣꯜ ꯑꯣꯏꯅ ꯀꯥꯒꯦꯀꯣ, ꯏꯔꯤ ꯂꯤꯈꯩ ꯆꯦꯟ ꯆꯣꯡꯕ ꯇꯧꯕꯗꯣ ꯄꯛꯑꯔꯣꯏ ꯅꯉꯣꯟꯗ꯫" "ꯏꯃꯥ ꯁꯤꯗꯤꯕꯀꯣ, ꯑꯉꯥꯡ ꯃꯆꯥꯒꯤ ꯃꯑꯣꯡꯗ ꯑꯃꯨꯛ ꯆꯦꯟꯈꯤꯗꯣꯏꯔꯣ? ꯏꯃꯥ ꯍꯣꯏꯅ ꯁꯨꯝ ꯍꯥꯏꯅꯕꯤꯔꯨꯔꯣ꯫" "ꯏꯃꯥ ꯃꯩ ꯊꯥꯒꯠꯂꯝꯂꯒꯦ, ꯅꯨꯃꯤꯠꯁꯤꯁꯨ ꯃꯌꯨꯝ ꯆꯪꯈ꯭ꯔꯦ," ꯍꯥꯏꯅ ꯍꯥꯏꯅ ꯆꯪꯁꯤꯟꯈꯤ꯫ ꯅꯨꯄꯥ ꯑꯃꯁꯨ ꯐꯠ ꯐꯠ ꯉꯥꯗꯨ ꯁꯦꯝꯖꯤꯜꯂꯒ ꯆꯪꯂꯛꯂꯤ꯫ ꯄꯨꯟꯅ ꯆꯥꯛ ꯊꯣꯡꯗꯨꯅ ꯂꯩ꯫ ꯊꯥꯏꯅꯗꯒꯤ ꯍꯧꯅ ꯅꯨꯡꯁꯤꯅꯖꯔꯛꯄ ꯑꯣꯏꯕꯅ ꯏꯃꯨꯡ ꯃꯅꯨꯡ ꯄꯨꯟꯅ ꯈꯪꯂꯕꯅꯤ꯫ ꯂꯨꯍꯣꯡꯅꯕꯁꯨ ꯍꯥꯟꯅꯗꯒꯤ ꯍꯥꯏꯅꯔꯕꯅꯤ꯫ ꯃꯪꯒꯣꯜ ꯀꯥꯕ ꯈꯛ ꯉꯥꯏꯔꯤ꯫ ꯑꯦꯟꯁꯥꯡ ꯑꯗꯨꯅ ꯊꯣꯡꯕ ꯂꯣꯏꯁꯤꯜꯂꯛꯄꯗ ꯆꯥꯟꯕꯤꯅ, "ꯇꯥꯆꯧ ꯄꯤꯔꯨꯗꯣꯏ ꯅꯠꯇ꯭ꯔꯣ ꯏꯅꯝꯃꯗ?" "ꯄꯤꯔꯨꯒꯦ꯫" ꯇꯣꯝꯆꯧꯅ, "ꯆꯥꯛ ꯂꯥꯝꯃꯤ, ꯅꯈꯣꯡꯅꯒ ꯆꯠꯈ꯭ꯔꯅꯨ, ꯁꯥꯏꯀꯜꯁꯦ ꯊꯧꯈꯣ꯫" "ꯆꯦꯟ ꯇꯥꯔꯕꯅꯤ, ꯌꯥꯗ꯭ꯔꯕꯅꯤ, ꯈꯣꯡꯅ ꯑꯗꯨꯝ ꯐꯠ ꯆꯠꯂꯒ ꯂꯥꯛꯂꯒꯦ," ꯍꯥꯏꯅ ꯈꯔ ꯍꯦꯟꯖꯥꯡꯗꯨ ꯈꯥꯏꯗꯣꯛꯇꯨꯅ ꯄꯨꯔꯒ ꯊꯣꯛꯂꯛꯂꯤ꯫ ꯊꯣꯡꯗꯣ ꯐꯖꯅ ꯉꯥꯁꯤꯜꯂꯝꯂꯒ ꯃꯣꯟꯗꯥ ꯅꯨꯡꯉꯥꯏꯅ ꯊꯣꯡꯒꯥꯜꯂꯣꯝꯗ ꯊꯣꯛꯈꯤ꯫ ꯏꯁꯩ ꯃꯆꯥ ꯑꯃ ꯉꯪꯗꯨꯅ ꯑꯁꯨꯝ ꯂꯥꯛꯏ꯫ ꯀꯩꯊꯦꯜ ꯂꯩꯔꯤꯕ ꯔꯣꯝ ꯑꯗꯨꯗ ꯀꯩꯊꯦꯜꯗꯨ ꯌꯧꯗ꯭ꯔꯤꯉꯩ ꯋꯥꯄꯜ ꯎ ꯋꯥ ꯈꯔ ꯁꯣꯡꯕ ꯃꯐꯝ ꯑꯃ ꯂꯩ꯫ ꯃꯐꯝꯁꯤ ꯌꯧꯔꯛꯄꯗꯅꯤ ꯅꯨꯄꯥ ꯑꯃ ꯐꯝꯗꯨꯅ ꯂꯩꯔꯝꯕ꯫ ꯄꯥꯔꯤꯕꯨ ꯎꯕꯗ ꯀꯧꯔꯛꯂꯤ, "ꯏꯇꯥꯎ, ꯑꯩ ꯈꯣꯡꯁꯤ ꯀꯩꯅꯣꯝ ꯇꯧꯈ꯭ꯔꯦ꯫ ꯑꯩꯒꯤ ꯌꯨꯝꯁꯦ ꯑꯁ꯭ꯋꯥꯏꯗꯅꯤ, ꯍꯥꯏꯐꯦꯠꯇꯪ ꯁꯧꯕꯤꯔꯝꯒꯦꯔꯣ? ꯉꯁꯥꯏꯗꯒꯤꯅꯦ ꯑꯩꯅ ꯃꯤ ꯑꯃꯠꯇ ꯂꯥꯛꯂꯕꯗꯤꯗꯅ ꯈꯜꯂꯝꯂꯤꯁꯤ꯫" ꯄꯥꯔꯤꯁꯨ ꯈꯪꯅꯗ꯭ꯔꯕꯁꯨ ꯆꯪꯁꯤꯟꯗꯨꯅ, "ꯀꯩꯗꯧꯈ꯭ꯔꯦ ꯍꯥꯏꯅꯣ?" "ꯈꯪꯗꯦꯅꯦ, ꯆꯠꯄꯗ ꯅꯥꯗꯅ ꯐꯝꯂꯤꯕꯅꯤ꯫" "ꯂꯥꯛꯑꯣ, ꯑꯩ ꯁꯧꯕꯤꯒꯦ ꯁ꯭ꯋꯥꯏ ꯐꯥꯎꯕ," ꯍꯥꯏꯅꯗꯨꯅ ꯅꯨꯄꯥꯗꯨ ꯍꯥꯏꯔꯞ ꯁꯧꯒꯠꯄꯤꯔꯒ ꯄꯨꯟꯅ ꯂꯥꯛꯃꯤꯟꯅꯩ꯫ ꯅꯨꯄꯥꯗꯨꯅ, "ꯈꯨꯜꯁꯤꯒꯤ ꯃꯤ ꯃꯥꯟꯗꯦ?" "ꯅꯠꯇꯦ, ꯉꯁꯤꯗ ꯍꯣꯡꯂꯛꯄꯅꯤ꯫" "ꯑꯣ, ꯑꯗꯨꯗꯤ ꯈꯨꯜꯁꯤꯒꯤ ꯃꯔꯝꯗ ꯈꯪꯂꯝꯂꯔꯣꯏꯅꯦ꯫" "ꯀꯩꯕꯨꯅꯣ?" "ꯉꯥꯏꯈꯣꯅꯦ, ꯅꯪꯕꯨ ꯈꯪꯅꯕ ꯅꯨꯄꯤꯒ ꯂꯩꯕ꯭ꯔꯣ?" ꯄꯥꯔꯤꯅ, "ꯄꯥꯈꯪꯅꯤꯅ ꯑꯩꯁꯨ ꯃꯐꯝꯁꯤꯗꯗꯤꯅꯦ ꯂꯨꯍꯣꯡꯒꯅꯨ꯫ ꯍꯦꯛ ꯍꯣꯡꯂꯕ ꯂꯨꯍꯣꯡꯕꯒꯤ ꯅꯨꯃꯤꯗꯥꯡꯗ ꯀꯩꯅꯥ ꯉꯥꯎꯔꯛꯄꯅꯤ꯫ ꯆꯤꯟꯊꯣꯛ ꯅꯠꯇꯦ, ꯑꯁꯦꯡꯕꯅꯤ꯫" ꯄꯥꯔꯤ ꯊꯥꯖꯗꯦ, ꯑꯗꯨꯕꯨ ꯊꯥꯖꯕ ꯁꯥꯗꯨꯅ, "ꯍꯥꯏꯕꯨꯗꯤ ꯍꯥꯏꯅꯕꯅꯤ꯫" ꯅꯨꯄꯥꯗꯨꯅ, ꯄꯤꯕꯥ ꯂꯥꯛꯄ ꯉꯥꯏꯔꯝꯕꯅꯦ ꯑꯩꯁꯨ, ꯑꯗꯨꯝ ꯁꯤꯕꯅ ꯍꯥꯜꯂꯦꯗꯅ꯫ ꯅꯨꯡꯉꯥꯏꯔꯤꯌꯦ ꯅꯪꯁꯨ, ꯄꯤꯕꯥ ꯍꯥꯏꯁꯤꯕꯨ?" ꯇꯥꯟꯖꯥꯗꯨꯗꯅꯤ ꯀꯩꯊꯦꯜ ꯃꯌꯥꯗ ꯅꯨꯄꯥ ꯑꯃ ꯃꯀꯣꯏ ꯏꯆꯣꯝ ꯆꯣꯝꯕ ꯑꯃ ꯂꯥꯛꯏ꯫ ꯄꯥꯔꯤꯅ "ꯌꯥꯎ" ꯍꯥꯏꯕ ꯃꯄꯨꯡ ꯐꯥꯗ꯭ꯔꯤꯉꯩ ꯅꯨꯄꯥꯗꯨ ꯂꯩꯔꯝꯗ꯭ꯔꯤ꯫ ꯀꯔꯝꯕ ꯃꯤꯀꯨꯞꯇ ꯀꯔꯝꯕ ꯃꯇꯝꯗ ꯆꯠꯈꯤꯕꯅꯣ ꯈꯪꯍꯧꯗ꯭ꯔꯤ꯫ ꯉꯛꯄꯅ ꯀꯣꯏꯌꯦꯡ ꯌꯦꯡꯗꯨꯅ ꯀꯣꯏꯊꯤ ꯊꯤꯕꯗꯨ ꯎꯕꯗ ꯑꯍꯜꯗꯨꯅ, "ꯀꯔꯤ ꯊꯤꯔꯤꯕꯅꯣꯅꯦ ꯅꯪꯅ ꯁꯤꯗ?" "ꯏꯄꯜ, ꯅꯨꯄꯥ ꯑꯃꯒ ꯑꯩꯁꯦ ꯂꯥꯛꯃꯤꯟꯅꯕꯅꯤ, ꯂꯩꯔꯝꯗ꯭ꯔꯦ ꯂꯩꯊꯣꯔꯛꯄꯗ꯫ ꯍꯧꯖꯤꯛꯇ ꯃꯈꯣꯡ ꯆꯠꯄ ꯉꯝꯗꯦꯗꯅ ꯍꯥꯏꯔꯝꯕꯅꯤ꯫" ꯑꯍꯜꯗꯨꯅ, "ꯃꯤꯅꯧꯔꯥ?" "ꯃꯥꯅꯤ ꯏꯄꯜ꯫" "ꯑꯐꯕ ꯊꯋꯥꯏ ꯃꯤꯔꯦꯜ ꯊꯦꯡꯅꯕꯅ ꯐꯕꯅꯤ, ꯀꯣꯏꯆꯠ ꯆꯠꯀꯅꯨ꯫ ꯅꯍꯥꯟꯗꯁꯨ ꯕꯣꯔ ꯀꯩꯅꯥ ꯁꯤꯈꯤꯕ ꯀꯨꯏꯗ꯭ꯔꯤꯕꯅꯤꯀꯣ꯫ ꯈꯨꯜꯁꯤꯗ ꯀꯨꯁꯤ ꯔꯥꯁꯤ ꯌꯥꯔꯣꯏꯀꯣ꯫" ꯍꯥꯏꯔꯝꯗꯨꯅ ꯃꯈꯨꯠ ꯑꯅꯤꯗꯣ ꯃꯅꯤꯡꯗ ꯄꯨꯜꯂꯒ ꯆꯠꯈꯤ꯫ ꯄꯥꯔꯤ ꯁ꯭ꯋꯥꯏ ꯂꯥꯎꯕꯅꯤ꯫ ꯃꯥꯅ ꯁꯝꯗꯨꯅ ꯄꯨꯔꯒ ꯂꯥꯛꯂꯤꯕ ꯃꯤꯁꯛ ꯑꯗꯨ ꯊꯋꯥꯏꯅꯤ ꯍꯥꯏꯔꯛꯄꯗꯨꯗꯗꯤ ꯍꯧꯖꯤꯛꯇ ꯈꯜꯂꯛꯏ, ꯉꯥꯏꯅ ꯉꯥꯏꯅ ꯁꯤꯔꯕꯅꯤ ꯍꯥꯏꯕ꯫ ꯀꯤꯁꯤꯜꯂꯛꯇꯨꯅ ꯍꯥꯊꯨ ꯍꯥꯊꯨ ꯂꯥꯛꯏ꯫ ꯅꯨꯄꯤꯗꯨꯁꯨ ꯉꯥꯏꯔꯒ ꯂꯩꯔꯝꯃꯤ꯫ ꯄꯥꯔꯤ ꯂꯥꯛꯄꯗꯨ ꯎꯕꯗ ꯆꯪꯁꯤꯜꯂꯛꯇꯨꯅ, "ꯊꯦꯡꯉꯦ, ꯅꯪ ꯈꯛꯇ ꯂꯥꯛꯏꯔꯣ?" "ꯏꯃꯥꯟꯅꯕꯤꯒ, ꯃꯥꯗꯣ ꯑꯁ꯭ꯋꯥꯏ ꯂꯩꯍꯧꯏ꯫ ꯁꯦ ꯁꯦ, ꯄꯣꯛꯏꯕꯅꯤ꯫ ꯑꯊꯨꯕꯗꯅꯦ ꯏꯃꯥ ꯍꯣꯏ ꯊꯥꯔꯛꯂꯒꯦ, ꯆꯍꯤꯁꯦ ꯌꯥꯗ꯭ꯔꯦ꯫" "ꯈꯪꯗꯦ, ꯑꯩꯗꯤ ꯅꯍꯥꯟ ꯑꯌꯥꯕ ꯂꯣꯏꯅ ꯄꯤꯈ꯭ꯔꯕꯅꯤ꯫ ꯇꯥ ꯄꯥꯔꯤꯒꯤ ꯑꯄꯥꯝꯕꯗ ꯂꯩꯔꯤ꯫" ꯅꯣꯛꯐꯦꯠ ꯇꯧꯗꯨꯅ, "ꯍꯣꯏꯅꯦ, ꯍꯣꯏꯅꯦ, ꯊꯦꯡꯉꯦ, ꯍꯟꯅꯕ ꯇꯧꯔꯣꯀꯣ꯫" ꯊꯣꯏꯅꯨꯁꯨ ꯍꯟꯈꯤꯕꯒ ꯑꯃꯨꯛ ꯂꯥꯛꯏ꯫ ꯉꯁꯥꯏꯒꯤ ꯃꯐꯝꯗꯣ ꯂꯥꯟꯒꯅꯤ ꯈꯟꯕꯗ ꯍꯩꯅꯗ꯭ꯔꯕꯅꯤ꯫ ꯍꯩꯗ ꯍꯩꯅꯗ꯭ꯔꯒꯅ ꯍꯦꯟꯅ ꯀꯤꯔꯛꯏ ꯍꯥꯏꯕꯗꯨꯅꯤ꯫ ꯅꯨꯡꯁꯤꯠ ꯈꯤꯇꯪ ꯁꯤꯠꯄꯗ ꯎ ꯋꯥꯁꯤꯡꯗꯨ ꯐꯔ ꯐꯔ ꯍꯥꯏ꯫ ꯃꯨꯟꯅ ꯃꯨꯟꯅ ꯋꯥꯄꯜ ꯃꯔꯛ ꯑꯗꯨꯗ ꯌꯦꯡꯂꯒ ꯂꯥꯜꯂꯛꯂꯤ꯫ ꯃꯤꯠꯅꯔ ꯋꯥꯈꯜꯅꯔ ꯋꯥꯄꯜ ꯃꯔꯛꯇ ꯀꯩꯅꯥꯒꯤ ꯐꯤꯖꯣꯜ ꯁꯦꯠꯄꯤ ꯅꯨꯄꯤ ꯑꯃ ꯂꯦꯞꯇꯨꯅ ꯃꯥꯕꯨ ꯃꯨꯟꯅ ꯌꯦꯡꯕꯒꯨꯝ ꯍꯥꯏꯔꯞ ꯎꯏ꯫ ꯃꯨꯟꯅ ꯌꯦꯡꯁꯤꯜꯂꯨꯔꯒꯅ ꯂꯩꯔꯝꯗꯦ ꯍꯦꯛꯇ꯫ ꯄꯥꯔꯤ ꯍꯩꯅꯗꯕꯗꯨꯅ ꯌꯥꯝꯅ ꯊꯨꯅ ꯂꯥꯟꯊꯣꯔꯛꯂꯤ꯫ ꯃꯌꯨꯝ ꯌꯧꯔꯒ ꯄꯨꯟꯅ ꯆꯥꯕ ꯈꯣꯠꯄꯁꯨ ꯂꯣꯏꯔꯤ꯫ ꯁꯨꯝꯅ ꯃꯇꯝ ꯈꯔ ꯍꯧꯈꯤ꯫ ꯊꯥ ꯑꯃꯅꯤꯒꯤ ꯃꯇꯨꯡꯅꯤ꯫ ꯉꯁꯤꯁꯨ ꯄꯨꯈ꯭ꯔꯤ ꯑꯃꯒꯤ ꯃꯄꯥꯜꯗ ꯐꯝꯗꯨꯅ ꯂꯩ ꯑꯅꯤꯗꯨ ꯄꯥꯔꯤꯅ ꯍꯥꯟꯅ ꯄꯤꯔꯛꯂꯤ꯫ "ꯍꯌꯦꯡ ꯍꯪꯆꯤꯠ ꯈꯛꯇ ꯉꯥꯏꯔꯦꯀꯣ ꯑꯩꯈꯣꯏꯅꯤ ꯑꯃꯠꯇ ꯑꯣꯏꯗꯧꯔꯤꯕꯁꯦ?" "ꯊꯣꯛꯄ ꯐꯠꯇꯦꯗꯤ ꯍꯥꯏꯕꯅꯤ꯫ ꯅꯪꯅ ꯍꯥꯏꯃꯟꯗꯅ ꯇꯨꯃꯤꯟꯅ ꯂꯥꯛꯏꯅꯤ꯫ ꯀꯩ ꯋꯥꯅꯣꯕ ꯍꯥꯏꯗꯣꯏꯁꯦ?" "ꯑꯗꯨ ꯇꯥ ꯄꯥꯔꯤ, ꯃꯤꯅ ꯍꯥꯏꯅꯩꯕ ꯂꯨꯍꯣꯡꯕ ꯌꯥꯗꯦꯌꯦ꯫ ꯂꯨꯍꯣꯡꯕ ꯅꯨꯃꯤꯗꯥꯡꯗ ꯀꯩꯅꯥꯗꯨ ꯍꯦꯛꯇ ꯉꯥꯎꯔꯛꯏ ꯍꯥꯏ, ꯑꯗꯨꯒ ꯕꯣꯔꯗꯨ ꯍꯥꯠꯂꯦ ꯍꯥꯏꯌꯦ꯫ ꯁꯤꯜꯍꯥꯏꯅꯤ ꯄꯪꯍꯥꯏ ꯍꯥꯏꯔꯤꯃꯤꯗ, ꯊꯥꯖꯕ ꯌꯥꯕ ꯅꯠꯇꯦꯗ꯫ ꯌꯥꯝ ꯀꯨꯏꯗ꯭ꯔꯤ ꯑꯃꯁꯨ ꯁꯤꯈꯤ꯫ ꯑꯁꯦꯡꯕ ꯑꯣꯏꯔꯝꯃꯦ ꯈꯜꯂꯣꯅꯦ, ꯑꯩꯁꯤ ꯉꯥꯎꯔꯒ ꯅꯪ ꯍꯥꯠꯅꯕ ꯇꯧꯔꯛꯑꯕ, ꯅꯪ ꯀꯩꯗꯧꯗꯣꯏꯅꯣꯕ? ꯅꯪ ꯍꯦꯛꯇ ꯑꯩꯒꯤ ꯏꯐꯝꯗꯒꯤ ꯂꯥꯏꯅ ꯃꯥꯡꯈꯤꯕ ꯌꯥꯕ꯭ꯔꯣ? ꯈꯨꯠꯇꯣ ꯑꯃꯨꯛꯇ ꯊꯦꯛꯑꯒ ꯄꯥꯎꯅꯦ꯫ ꯑꯩꯈꯣꯏꯅꯤꯅ ꯅꯨꯡꯁꯤꯅꯔꯛꯏꯁꯦ ꯆꯍꯤ ꯀꯌꯥ ꯁꯨꯔꯒꯦꯗꯣ? ꯑꯁꯨꯛ ꯅꯨꯡꯁꯤꯔꯕ ꯅꯪꯁꯦ ꯍꯦꯛꯇ ꯑꯩꯅ ꯂꯥꯏꯅ ꯊꯥꯗꯣꯛꯀꯗ꯭ꯔꯣ? ꯏꯁ, ꯀꯜꯂꯦꯗ, ꯑꯩꯕꯨ ꯀꯟ ꯉꯝꯗꯣꯏꯔꯣ? ꯌꯥꯔꯦꯁꯦ, ꯁꯤꯒꯨꯝꯕ ꯗꯥꯎ ꯌꯥꯔꯣꯏꯗꯕ ꯋꯥꯔꯤꯁꯦ ꯇꯧꯔꯣꯏꯁꯤ꯫ ꯑꯗꯨꯏ ꯁꯔꯨꯛ ꯀꯔꯤ ꯀꯔꯤ ꯋꯥꯠꯂꯤꯒꯦ? ꯋꯥꯠꯇ꯭ꯔꯦꯗ, ꯂꯣꯏ ꯂꯩꯔꯦ꯫ ꯋꯥꯠꯄ ꯍꯥꯏꯕꯨ ꯀꯨꯟꯗꯣ ꯍꯨꯛꯄ ꯈꯛꯇ ꯃꯉꯥꯏꯔꯦ꯫ ꯑꯗꯣ ꯇꯥ ꯄꯥꯔꯤ, ꯑꯩꯁꯦ ꯅꯪꯅ ꯀꯥꯎꯈ꯭ꯔꯗꯤ ꯀꯃꯥꯏꯅ ꯇꯧꯅꯤ? ꯀꯥꯎꯔꯣꯏ, ꯁꯨꯡꯀꯥꯎ ꯀꯥꯎꯔꯣꯏ꯫ ꯑꯩꯅ ꯅꯪ ꯊꯥꯗꯣꯛꯀꯗꯕ ꯃꯇꯝꯗꯤ ꯏꯁꯤꯡ ꯃꯅꯨꯡꯗ ꯂꯩꯔꯤꯕ ꯂꯦꯝꯂꯩꯁꯤꯅꯅꯦ, ꯂꯩꯃꯥꯏꯗ ꯍꯤꯡꯕ ꯉꯝꯂꯛꯂꯕ, ꯆꯍꯤ ꯑꯃꯗ ꯊꯥ 13 ꯂꯩꯔꯛꯂꯕ ꯃꯤꯀꯨꯞꯇꯨꯗꯅꯦ ꯑꯩ ꯅꯪ ꯀꯥꯎꯒꯅꯤ꯫ ꯌꯥꯔꯦ, ꯑꯗꯨꯗꯤ ꯑꯣꯏꯔꯔꯣꯏ꯫ ꯑꯗꯨꯅꯤ ꯍꯥꯏꯁꯤ, ꯑꯩꯅ ꯅꯪ ꯀꯥꯎꯕ ꯍꯥꯏꯕꯗꯣ ꯄꯨꯟꯁꯤꯁꯤꯅ ꯑꯣꯏꯊꯣꯛꯑꯣꯏ ꯍꯥꯏꯕꯅꯤ꯫ ꯇꯟꯖꯥꯗꯨꯗ ꯊꯣꯏꯅꯨ ꯃꯃꯥꯟꯅꯕꯤ ꯑꯃꯅ, "ꯅꯪꯅ ꯁꯤꯗ, ꯏꯁ, ꯅꯃꯥꯅꯅꯦ ꯍꯥꯠꯍꯧꯗꯧꯔꯕꯅꯤ ꯏꯕꯦꯝꯃ ꯅꯪ꯫" ꯐꯨꯛ ꯍꯧꯒꯠꯇꯨꯅ, "ꯇꯥ ꯄꯥꯔꯤ, ꯑꯩ ꯆꯠꯂꯦꯍꯦ" ꯍꯥꯏꯔꯝꯂꯒ ꯆꯦꯟꯈꯤꯕꯗꯨ ꯌꯦꯡꯂꯒ ꯃꯣꯃꯣꯟ ꯅꯣꯛꯇꯨꯅ ꯂꯩꯍꯧꯏ꯫ ꯄꯥꯔꯤꯁꯨ ꯃꯌꯨꯝ ꯍꯦꯛ ꯍꯟꯖꯤꯜꯂꯛꯄꯒ ꯍꯦꯝꯕꯅ, "ꯌꯨꯝꯒꯁꯦ ꯂꯣꯏꯁꯟꯁꯦ ꯍꯥꯏꯔꯝꯃꯒꯅꯦ, ꯃꯥꯅꯒ ꯂꯩꯀꯥꯏ ꯁꯥ ꯁꯥꯗꯅ꯫" ꯄꯥꯔꯤꯅ, "ꯊꯕꯛꯅꯤ ꯆꯠꯂꯤꯁꯦ, ꯂꯩꯀꯥꯏ ꯁꯥ ꯁꯥꯕ ꯅꯠꯇꯤꯌꯦ꯫ ꯑꯗꯨꯕꯨꯕ, ꯅꯌꯨꯝꯁꯤꯅ ꯌꯦꯡꯒꯣꯟ ꯁꯥꯡꯒꯩ ꯂꯩꯔꯦ꯫" ꯑꯗꯨꯗ ꯃꯦꯝꯆꯥꯅ, "ꯇꯧꯗꯣꯏ ꯑꯣꯏꯗꯤ ꯇꯧꯔꯨ ꯂꯥꯎꯅꯦ, ꯆꯥꯛ ꯆꯥꯁꯤ ꯍꯥꯏꯔꯛꯂꯅꯤ꯫" ꯆꯥꯟꯕꯤꯅ, "ꯋꯥꯊꯤ ꯌꯥꯝ ꯁꯨꯕꯅꯤ ꯑꯁꯤ ꯑꯅꯤꯁꯦ, ꯑꯩꯗꯤ ꯂꯥꯏꯃ ꯍꯩꯅꯗꯦ꯫" ꯋꯥꯊꯤ ꯋꯥꯔꯦꯝ ꯉꯥꯡ ꯉꯥꯡꯗꯅ ꯐꯖꯅ ꯂꯣꯏꯁꯤꯜꯂꯦ꯫ ꯅꯣꯡ ꯅꯤꯅꯤ ꯈꯛ ꯉꯥꯏꯔꯕꯗ ꯖꯔ ꯖꯔ ꯆꯦꯟꯈꯤ, ꯈꯪꯍꯧꯗꯦ ꯃꯇꯝꯁꯨ꯫ ꯃꯇꯝ ꯃꯥꯅ ꯆꯠꯄꯅꯤ, ꯑꯩꯈꯣꯏꯅ ꯇꯨꯡꯗ ꯂꯩꯍꯧꯕꯅꯤ꯫ ꯆꯤꯜꯂꯤ, ꯂꯨꯍꯣꯡꯕꯒꯤ ꯃꯔꯥꯡ ꯃꯔꯥꯡ ꯌꯥꯝꯅ ꯆꯤꯜꯂꯤ꯫ ꯕꯣꯔ ꯖꯇ꯭ꯔꯥ ꯇꯧꯅꯕ ꯁꯦꯝ ꯁꯥꯔꯤ꯫ ꯈꯨꯜꯁꯤꯒꯤ ꯃꯤꯌꯥꯝꯗꯨꯁꯨ ꯇꯨꯃꯤꯟ ꯇꯨꯃꯤꯟ ꯃꯆꯤ ꯑꯃꯗ ꯂꯩꯁꯤꯟꯗꯨꯅ ꯋꯥꯔꯤꯗꯤ ꯆꯤꯕꯣꯜ ꯆꯤꯕꯣꯜ ꯁꯣꯟꯅꯩ꯫ ꯅꯨꯄꯤ ꯑꯃꯅ, "ꯃꯤꯗꯒ ꯑꯃꯠꯇ ꯍꯥꯏꯕꯤꯗꯕ ꯖꯥꯠꯂꯣ? ꯑꯩꯗꯤ ꯅꯨꯡꯉꯥꯏꯇꯦꯅꯦ, ꯃꯁꯤ ꯑꯃꯨꯛ ꯁꯤꯔꯦꯅ ꯀꯞꯄ ꯂꯥꯎꯕ ꯑꯃꯨꯛ ꯇꯧꯔꯛꯂꯅꯤꯗꯣ꯫" ꯅꯨꯄꯤ ꯑꯃ ꯑꯗꯨꯅ, "ꯍꯥꯏꯔꯤꯕꯅꯤꯗ, ꯑꯩꯅ ꯍꯥꯏꯔꯤꯕꯅꯤ, ꯃꯅꯥꯗꯒ ꯇꯥꯗꯦ꯫ ꯅꯨꯡꯉꯥꯏꯇ꯭ꯔꯕꯁꯨ ꯀꯔꯤ ꯎꯄꯥꯏ ꯂꯩ, ꯌꯦꯡꯕ ꯇꯥꯕꯅꯤ꯫ ꯃꯗꯨꯒꯤ ꯏꯄꯨ ꯃꯨꯊꯤꯗꯨꯕꯨ ꯍꯥꯏꯗꯕ ꯖꯥꯠꯂꯣ ꯍꯥꯏꯕꯅꯤꯗ꯫ ꯈꯪꯗꯦ, ꯈꯪꯗꯦ, ꯌꯦꯡꯂꯁꯤ ꯀꯔꯤ ꯊꯣꯛꯂꯛꯄ ꯍꯥꯏꯕꯗꯣ꯫" ꯏꯄꯨ ꯃꯨꯊꯤꯗꯣ ꯀꯩꯊꯦꯜꯗꯨꯗ ꯐꯝꯂꯒ ꯋꯥꯔꯤ ꯅꯨꯡꯉꯥꯏꯔꯛꯑꯅꯤ꯫ ꯀꯅꯥ ꯀꯅꯥꯅ ꯉꯝꯕ? ꯌꯥꯏꯁꯅꯥꯅ ꯉꯝꯗꯧꯔꯤꯕ꯭ꯔꯥ ꯅꯠꯇ꯭ꯔꯒ ꯄꯤꯕꯥꯅ? ꯑꯃꯅ ꯊꯋꯥꯏ ꯃꯤꯔꯦꯜꯅꯤꯗꯣ, ꯑꯃꯅ ꯑꯆꯝꯕ ꯃꯤꯆꯝ꯫ ꯅꯨꯄꯤ ꯃꯌꯨꯝꯗ ꯆꯠꯇꯨꯅ ꯂꯨꯍꯣꯡꯕꯁꯨ ꯂꯣꯏꯁꯤꯟꯈ꯭ꯔꯦ꯫ ꯅꯨꯄꯤ ꯊꯤꯜꯂꯛꯄꯒꯤ ꯈꯨꯜꯗꯨ ꯏꯔꯥꯡ ꯂꯥꯡꯅꯩ꯫ ꯃꯔꯛ ꯑꯗꯨꯗ ꯈꯨꯜꯒꯤ ꯃꯤꯁꯤꯡ ꯑꯗꯨꯗꯤ ꯃꯈꯣꯏꯒꯤ ꯏꯃꯨꯡꯃꯛ ꯅꯠꯇ꯭ꯔꯕꯁꯨ ꯋꯥꯈꯜꯗ ꯃꯊꯥ ꯁꯥꯕ ꯍꯧꯈ꯭ꯔꯦ꯫ ꯀꯔꯝ ꯊꯣꯛꯀꯅꯤ ꯈꯟꯗꯨꯅ ꯅꯨꯄꯥ ꯃꯌꯨꯝ ꯌꯧꯔꯗꯨꯅ ꯕꯣꯔ ꯀꯩꯅ꯭ꯌꯥꯗꯨ ꯂꯩꯔꯤ꯫ ꯀꯩꯅ꯭ꯌꯥ ꯃꯄꯥꯝꯒꯤ ꯃꯤꯑꯣꯏꯁꯨ ꯉꯥꯏꯍꯥꯛ ꯂꯩꯔꯝꯃꯤ, ꯑꯗꯨꯒ ꯑꯗꯨꯝ ꯍꯟꯈꯤ꯫ ꯉꯥꯏꯍꯥꯛ ꯂꯥꯡꯂꯝꯂꯕꯁꯨ ꯏꯆꯤꯛ ꯆꯤꯛꯈ꯭ꯔꯦ꯫ ꯃꯤꯠꯀꯨꯞꯁꯤꯗꯗꯤ ꯆꯥꯛ ꯆꯥꯅꯕ ꯍꯣꯠꯅꯔꯤ꯫ ꯄꯔꯤꯅ ꯍꯥꯟꯅ ꯆꯥꯔꯒ ꯀꯣꯟꯅ ꯊꯣꯏꯅꯨ ꯑꯃꯨꯛ ꯆꯥꯏ꯫ ꯆꯥꯟꯕꯤꯅ, "ꯏꯅꯝꯃ, ꯌꯥꯔꯦ, ꯑꯩꯈꯣꯏ ꯂꯣꯏꯁꯤꯜꯂꯒꯦ꯫" "ꯅꯨꯡꯉꯥꯏꯇꯤꯌꯦ, ꯂꯣꯏꯁꯤꯟꯃꯤꯟꯅꯁꯤ꯫ ꯃꯧ ꯑꯅꯧꯕꯤꯗꯤ ꯍꯌꯦꯡ ꯌꯥꯍꯧ ꯉꯟꯗꯣꯏꯅꯦ, ꯑꯩꯈꯣꯏꯗꯤ ꯊꯦꯡꯂꯁꯨ ꯀꯥꯏꯗꯦ, ꯑꯗꯨꯅ ꯑꯗꯨꯝ ꯇꯧꯍꯧꯔꯒꯦ꯫" "ꯑꯗꯨꯝ ꯍꯧꯒꯠꯄ ꯉꯝꯅꯤꯗ꯫" ꯁꯣꯝꯗꯁꯨ ꯍꯦꯝꯕꯅ, "ꯑꯗꯨꯗꯤ ꯑꯩ ꯑꯃꯨꯛ ꯆꯠꯂꯨꯈꯤꯒꯦꯀꯣ꯫ ꯑꯁ, ꯊꯦꯡꯗꯤ ꯊꯦꯡꯉꯦ ꯇꯧꯔꯤꯁꯤꯕꯣ꯫" "ꯀꯩꯁꯨꯝ ꯇꯧꯔꯣꯏ, ꯆꯠꯂꯒꯦ," ꯍꯥꯏꯔꯝꯗꯨꯅ ꯁꯥꯏꯀꯜꯗꯨ ꯊꯧꯔꯒ ꯆꯠꯈ꯭ꯔꯦ꯫ ꯍꯥꯏꯔꯞ ꯌꯦꯡꯂꯝꯃꯤ꯫ ꯑꯗꯨꯕꯨ ꯀꯔꯤꯅꯣ ꯌꯨꯝ ꯃꯊꯛ ꯑꯗꯨꯗ ꯀꯥꯗꯨꯅ ꯆꯠꯈꯤꯕꯒꯨꯝ ꯎꯕꯗꯨꯗ ꯐꯠ ꯈꯥꯝꯗꯨꯅ ꯂꯦꯞꯄꯤ꯫ ꯑꯗꯨꯒ ꯃꯨꯟꯅ ꯌꯦꯡꯉꯤ꯫ ꯃꯃꯥꯡꯂꯣꯝꯗꯒꯤ ꯑꯣꯏꯔꯕ ꯃꯥꯜꯂꯤ꯫ ꯃꯃꯤ ꯁꯥꯃꯤ ꯁꯛꯇꯝ ꯑꯃꯈꯛ ꯌꯨꯝꯊꯛ ꯀꯥ ꯀꯥꯗꯨꯅ ꯆꯠꯈꯤꯕꯗꯨ ꯀꯔꯤꯅꯣ ꯈꯟꯅ ꯈꯟꯅ ꯅꯤꯄꯥꯗꯨ ꯍꯟꯈ꯭ꯔꯦ꯫ ꯊꯣꯏꯅꯨꯅ ꯌꯥꯗ꯭ꯔꯗꯨꯅ ꯄꯨꯟꯅ ꯂꯣꯏꯁꯤꯟꯃꯤꯟꯅꯔꯒ ꯆꯪꯂꯛꯂꯤ꯫ ꯆꯥꯟꯕꯤꯅ, "ꯇꯨꯝꯃꯨꯔꯣꯅꯦ ꯏꯅꯝꯃ ꯑꯗꯨꯗꯤ꯫" "ꯆꯪꯉꯗꯧꯅꯤ," ꯍꯥꯏꯅ ꯍꯥꯏꯅ ꯃꯥꯒꯤ ꯀꯥꯔꯣꯝꯗ ꯆꯪꯂꯛꯂꯤ꯫ ꯏꯐꯨꯜ ꯐꯨꯟꯗꯨꯅ ꯂꯩꯔꯝꯕꯗꯨꯗ ꯍꯥꯏꯅꯤꯡꯗ꯭ꯔꯗꯨꯅ ꯊꯣꯡꯅꯥꯎꯗꯨ ꯍꯥꯡꯂꯤ ꯌꯦꯅꯥꯈꯥꯔꯣꯝꯒꯤ, ꯑꯗꯨꯒ ꯀꯥꯡꯈꯜꯗꯨ ꯊꯥꯗꯨꯅ ꯊꯝꯃꯤ꯫ ꯉꯥꯏꯍꯥꯛ ꯐꯝꯂꯤꯉꯩ ꯊꯣꯡꯅꯥꯎꯔꯣꯝꯗ ꯃꯤ ꯆꯠꯈꯤꯕꯒꯤ ꯃꯃꯤ ꯏꯃꯨꯡꯗꯨꯗ ꯇꯥꯔꯛꯄꯗ ꯐꯠ ꯂꯩꯗꯨꯅ ꯌꯦꯡꯉꯤ꯫ ꯑꯗꯨꯕꯨ ꯀꯅꯥꯁꯨ ꯆꯠꯂꯝꯗꯦ꯫ ꯉꯥꯏꯍꯥꯛ ꯑꯃꯨꯛ ꯂꯩꯔꯤꯉꯩ ꯃꯤ ꯑꯃꯒꯤ ꯂꯦꯡꯖꯨꯝ ꯃꯥꯟꯕ ꯑꯃ ꯊꯣꯡꯅꯥꯎ ꯃꯆꯤꯗ ꯂꯨꯝꯕꯒꯨꯝ ꯍꯦꯟꯗꯣꯛꯇꯨꯅ ꯂꯩꯕꯗꯨꯗ ꯀꯅꯥ ꯑꯣꯏꯔꯕꯅꯣ ꯈꯟꯅ, "ꯀꯅꯥꯅꯣ ꯑꯗꯨꯗ ꯂꯩꯔꯤꯗꯣ?" ꯑꯗꯨꯕꯨ ꯈꯨꯝꯂꯛꯇꯦ꯫ ꯌꯦꯡꯕꯗ ꯂꯦꯡꯖꯨꯝꯗꯨ ꯅꯨꯄꯤ ꯑꯃꯒꯤ ꯑꯁꯪꯕ ꯃꯆꯨꯒꯤ ꯔꯦꯁꯟ ꯐꯨꯔꯤꯠ ꯑꯃ ꯂꯤꯠꯂꯤ꯫ ꯅꯥꯀꯜꯗ ꯊꯩꯖꯤꯟꯈ꯭ꯔꯒ ꯃꯈꯨꯠꯇꯨ ꯇꯤꯡꯊꯣꯔꯛꯂꯤ꯫ ꯁꯤꯔꯝꯃꯤ ꯁꯅꯥꯒꯤ ꯈꯨꯖꯤ꯫ ꯊꯣꯏꯅꯨꯁꯨ ꯀꯤꯔꯛꯂꯗꯨꯅ ꯒꯝ ꯒꯝ ꯆꯪꯁꯤꯟꯕꯗꯗꯤ ꯑꯃꯠꯇ ꯎꯕ ꯐꯪꯗ꯭ꯔꯤ꯫ ꯃꯈꯨꯠꯇꯨ ꯇꯤꯡꯊꯣꯛꯂꯒ ꯊꯣꯡꯅꯥꯎꯗꯨ ꯂꯣꯟꯁꯤꯟꯕꯅꯤ꯫ ꯑꯗꯨꯕꯨ ꯃꯅꯤꯡ ꯑꯣꯏ ꯈꯔ ꯂꯥꯞꯇꯛ ꯄꯣꯠꯂꯣꯏ ꯁꯦꯠꯄꯤ ꯅꯨꯄꯤ ꯑꯃ ꯂꯦꯞꯇꯨꯅ ꯂꯩꯔꯤꯕꯗꯨ ꯄꯣꯠꯂꯣꯏ ꯊꯥꯡꯒꯠꯂꯒ ꯆꯦꯟꯁꯤꯜꯂꯛꯏ꯫ ꯈꯪꯅ ꯊꯣꯏꯅꯨꯁꯨ ꯊꯣꯡꯅꯥꯎ ꯈꯪꯅ ꯂꯣꯟꯁꯤꯜꯂꯤ꯫ ꯉꯥꯏꯍꯥꯛꯀꯤ ꯃꯇꯨꯡ ꯄꯥꯔꯤꯁꯨ ꯆꯪꯂꯛꯂꯤ꯫ ꯉꯥꯡ ꯉꯥꯡꯗꯨꯅ ꯏꯁꯥꯁꯦ ꯆꯅꯞ ꯈꯣꯏꯅꯞꯅꯩꯅꯅꯦ ꯆꯥꯏꯊꯔꯨꯕꯅꯤ꯫ ꯊꯦꯡꯂꯦ ꯇꯨꯝꯃꯁꯤ꯫ ꯀꯥꯗꯨ ꯏꯃꯝ ꯃꯝꯅ ꯂꯩꯔꯝꯕꯗꯨꯗ ꯃꯩ ꯊꯥꯡꯒꯠꯂꯤ꯫ ꯑꯗꯨꯕꯨ ꯊꯣꯏꯅꯨꯗꯤ ꯃꯤꯡꯁꯦꯜ ꯃꯃꯥꯡꯗ ꯆꯨꯝꯊ꯭ꯔꯤꯡ ꯂꯦꯞꯂꯒ ꯂꯩꯔꯝꯕꯗꯨ ꯈꯪꯗꯨꯅ, "ꯍꯩ, ꯈꯪꯉꯤꯅꯦꯍꯦ, ꯃꯩꯒ ꯃꯨꯊꯠꯂꯒ ꯅꯪꯁꯨꯕꯀꯣ?" ꯍꯥꯏꯗꯅ ꯐꯃꯨꯡꯗ ꯀꯥꯔꯒ ꯍꯤꯞꯊꯈ꯭ꯔꯦ꯫ ꯅꯣꯛꯄꯁꯨ ꯇꯧꯗ ꯃꯁꯝ ꯑꯁꯥꯡꯕꯗꯨ ꯊꯥꯗꯣꯛꯇꯨꯅ ꯊꯣꯏꯅꯨ ꯆꯪꯁꯤꯜꯂꯛꯂꯒ ꯃꯥꯁꯨ ꯀꯥꯈꯠꯂꯛꯂꯤ꯫ ꯑꯗꯨꯒ ꯂꯣꯡꯅ ꯍꯤꯞꯊꯈ꯭ꯔꯦ꯫ ꯄꯥꯔꯤꯅ ꯍꯥꯟꯅ ꯋꯥꯔꯤ ꯍꯧꯔꯛꯏ꯫ "ꯀꯩꯗꯧꯔꯒꯦ, ꯅꯁꯥ ꯅꯨꯡꯉꯥꯏꯇ꯭ꯔꯕ꯭ꯔꯣ?" "ꯀꯌꯥꯝ ꯅꯨꯡꯉꯥꯏꯇ꯭ꯔꯒꯦ?" ꯍꯥꯏꯗꯅ ꯃꯈꯨꯠꯇꯨꯅ ꯂꯥꯏꯕꯛꯇ ꯄꯥꯏꯔꯨꯏ꯫ ꯁꯥꯗꯨꯅ ꯂꯩꯔꯝꯕꯗꯨꯗ, "ꯁꯥꯏꯅꯤ ꯁꯤꯗꯤ꯫ ꯑꯁ, ꯊꯦꯡꯉꯤ꯫ ꯇꯨꯝꯃꯨ, ꯍꯌꯦꯡ ꯐꯖꯔꯝꯃꯁꯅꯤ꯫" "ꯃꯩ ꯃꯨꯊꯠꯂꯣ꯫" "ꯀꯩꯅꯣ, ꯉꯥꯟꯅ ꯑꯗꯨꯝ ꯇꯨꯝꯁꯤ꯫" "ꯃꯩ ꯃꯨꯊꯠꯂꯣ ꯍꯥꯏꯕꯅꯤ꯫" "ꯍꯣꯏ, ꯍꯣꯏ," ꯍꯥꯏꯗꯨꯅ ꯆꯪꯁꯤꯜꯂꯒ ꯃꯨꯊꯠꯂꯤ꯫ ꯑꯃꯨꯛ ꯀꯥꯔꯛꯄꯗ ꯍꯧꯖꯤꯛꯇ ꯍꯤꯞꯂꯝꯕ ꯅꯨꯄꯤꯗꯨ ꯂꯩꯔꯝꯗ꯭ꯔꯤ꯫ ꯑꯗꯨꯒꯤ ꯃꯍꯨꯠ ꯐꯃꯥꯡꯗꯨꯗ ꯆꯨꯝꯊ꯭ꯔꯤꯡ ꯂꯦꯞꯂꯒ ꯂꯩꯔꯝꯃꯤ꯫ ꯄꯥꯔꯤꯅ, "ꯀꯩꯗꯧꯔꯒꯦ? ꯇꯨꯝꯃꯁꯤ ꯂꯥꯛꯑꯣꯃꯤ ꯅꯪꯕꯣ꯫" ꯊꯣꯏꯅꯨ ꯆꯪꯁꯤꯜꯂꯛꯂꯒ ꯑꯃꯨꯛ ꯀꯥꯔꯛꯇꯨꯅ ꯍꯤꯞꯄꯛꯏ꯫ ꯅꯤꯄꯥꯗꯨꯒꯤ ꯃꯅꯥꯛꯇ ꯆꯪꯁꯤꯜꯂꯛꯇꯨꯅ ꯉꯛꯁꯝ ꯋꯥꯏꯗ ꯃꯨꯟꯅ ꯌꯦꯡꯉꯛꯏ꯫ ꯊꯣꯏꯅꯨꯒꯤ ꯈꯨꯖꯤꯜꯗꯨ ꯈꯨꯄꯥꯛꯇ ꯄꯥꯜꯂꯝꯂꯤ꯫ ꯌꯥꯝꯅ ꯃꯨꯟꯅ ꯌꯦꯡꯂꯒ ꯆꯠꯊꯣꯛꯇꯨꯅ ꯃꯃꯤꯠ ꯎꯏꯁꯟꯈ꯭ꯔꯦ꯫ ꯄꯥꯔꯤꯗꯤ ꯀꯔꯤꯅꯣ ꯈꯟꯅ ꯍꯪꯕ ꯂꯦꯞꯇꯦ꯫ "ꯀꯩꯗꯧꯔꯒꯦ ꯍꯥꯏꯔꯒ?" "ꯀꯩꯁꯨꯝ ꯇꯧꯗꯦ, ꯇꯨꯃꯤꯟ ꯇꯨꯝꯃꯨ꯫" ꯄꯥꯔꯤꯁꯨ ꯑꯗꯨꯝ ꯇꯨꯃꯤꯟ ꯇꯨꯝꯈ꯭ꯔꯦ꯫ ꯉꯥꯏꯍꯥꯛꯀꯤ ꯃꯇꯨꯡ ꯃꯃꯤꯠ ꯉꯧꯅ ꯄꯥꯡꯂꯛꯇꯨꯅ ꯄꯥꯔꯤꯗ ꯆꯦꯞꯁꯤꯟꯗꯨꯅ ꯌꯦꯡꯉꯛꯏ꯫ ꯑꯗꯨꯒ ꯅꯣꯛꯐꯦꯠ ꯇꯧꯗꯨꯅ ꯃꯔꯩꯗꯨ ꯁꯥꯡꯅ ꯇꯤꯡꯊꯣꯔꯛꯂꯒ ꯉꯛꯁꯝꯗ ꯇꯥꯔꯤꯕ ꯃꯃꯤꯗꯨ ꯇꯞꯅ ꯂꯦꯛꯏ꯫ ꯑꯗꯨꯒ ꯑꯃꯨꯛ ꯐꯠ ꯎꯏꯁꯟꯈꯤ꯫ ꯅꯨꯃꯤꯠꯁꯦ ꯑꯁꯨꯝꯅ ꯍꯧꯈ꯭ꯔꯦ꯫ ꯃꯊꯪꯒꯤ ꯅꯨꯃꯤꯠꯅꯤ꯫ ꯌꯥꯍꯧ ꯉꯟꯅ ꯍꯧꯒꯠꯂꯛꯏ ꯄꯥꯔꯤꯁꯨ ꯊꯕꯛ ꯂꯩꯕꯅ, ꯑꯗꯨꯕꯨ ꯅꯨꯄꯤꯗꯨꯗꯤ ꯂꯩꯔꯝꯗ꯭ꯔꯤ꯫ ꯀꯗꯥꯏꯗ ꯆꯠꯈ꯭ꯔꯕꯅꯣ ꯍꯥꯏꯕꯁꯨ ꯈꯪꯗꯦ꯫ ꯃꯄꯥꯜ ꯊꯣꯛꯂꯛꯏ꯫ ꯙꯨꯛꯁꯨ ꯑꯃꯠꯇ ꯊꯥꯔꯝꯗꯦ꯫ ꯃꯅꯤꯡꯂꯣꯝꯗ ꯏꯔꯨꯖꯔꯤꯕ꯭ꯔꯥ ꯍꯥꯏꯗꯅ ꯌꯦꯡꯕ ꯊꯣꯛꯂꯛꯏ꯫ ꯑꯗꯨꯁꯨ ꯂꯩꯔꯝꯗꯦ꯫ ꯄꯥꯔꯤ ꯀꯗꯥꯏ ꯆꯠꯈ꯭ꯔꯕꯅꯣ ꯈꯟꯗꯨꯅ ꯀꯣꯏꯔꯩ ꯂꯩꯗꯨꯅ ꯌꯦꯡꯉꯤ꯫ ꯇꯟꯖꯥꯗꯨꯗ ꯃꯅꯤꯡꯗꯒꯤ ꯃꯈꯨꯠ ꯑꯃꯅ ꯂꯦꯡꯖꯨꯝꯗꯨꯗ ꯊꯝꯂꯛꯂꯤ꯫ ꯄꯥꯔꯤ ꯈꯪꯅ, "ꯅꯪ ꯀꯥꯏ ꯆꯠꯂꯨꯏꯕ?" "ꯑꯩꯗꯤ ꯑꯗꯨꯝ ꯂꯩꯅ꯫" "ꯏꯔꯨꯔꯨꯔꯕꯣ ꯅꯪꯕꯣ?" "ꯂꯥꯏꯙꯨꯛ ꯑꯁꯤ ꯊꯥꯗꯣꯛꯎꯗꯅ꯫" "ꯑꯩ ꯂꯥꯏꯙꯨꯛ ꯊꯥꯕ ꯍꯩꯇꯦ꯫ ꯂꯥꯏꯗꯤ ꯀꯅꯥꯅ ꯈꯣꯏꯔꯝꯗꯣꯏꯕ? ꯅꯪ ꯈꯣꯏꯔꯝꯃꯨ꯫" ꯍꯥꯏꯔꯝꯂꯒ ꯃꯅꯤꯡ ꯊꯣꯡꯗꯨ ꯐꯥꯎꯖꯤꯜꯂꯒ ꯆꯪꯈ꯭ꯔꯦ꯫ ꯅꯨꯄꯤ ꯃꯥꯒꯤ ꯃꯇꯧꯗꯨꯗ ꯀꯔꯤꯅꯣ ꯈꯟꯅ ꯏꯟꯅꯔꯛꯂꯤ꯫ ꯃꯤꯡꯁꯦꯜ ꯃꯥꯡꯗ ꯂꯦꯞꯇꯨꯅ ꯃꯁꯥꯒꯤ ꯁꯛꯇꯝ ꯌꯦꯡꯗꯨꯅ ꯂꯩꯔꯝꯃꯤ꯫ "ꯑꯝꯇ ꯊꯥꯔꯨꯆꯣ ꯆꯠꯂꯣ ꯍꯥꯏꯕꯅꯤ꯫" "ꯑꯩ ꯍꯩꯇꯦ ꯍꯥꯏꯔꯦꯗꯅ꯫ ꯅꯪ ꯀꯣꯛ ꯊꯥꯕ ꯀꯩꯗꯧꯒꯦ, ꯑꯍꯩꯕ ꯅꯪ?" ꯇꯛꯂꯕꯁꯨ ꯌꯥꯗ꯭ꯔꯕꯗꯨꯗ ꯃꯃꯥ ꯍꯧꯒꯠꯂꯛꯇ꯭ꯔꯤꯉꯩ ꯄꯔꯞ ꯄꯔꯞ ꯃꯄꯥꯜꯗ ꯆꯦꯟꯊꯣꯛꯈ꯭ꯔꯦ꯫ ꯊꯣꯏꯅꯨ ꯃꯤꯡꯁꯦꯜꯗꯨꯗ ꯌꯦꯡꯗꯨꯅ ꯃꯁꯥꯒꯤ ꯀꯤꯔꯕ ꯁꯦꯈꯥꯏꯔꯕ ꯃꯥꯏꯊꯣꯡꯗꯨꯕꯨ ꯃꯨꯟꯅ ꯌꯦꯡꯂꯤ꯫ ꯂꯩꯀꯥꯏ ꯃꯤꯌꯥꯝꯒꯤ ꯃꯤꯑꯣꯏꯗꯨ ꯕꯣꯔ ꯀꯩꯅꯥ ꯃꯥꯡꯈꯤꯗ꯭ꯔꯦ ꯍꯥꯏꯕ ꯄꯥꯎꯗ ꯉꯛꯄꯅ ꯂꯣꯏꯈ꯭ꯔꯦ꯫ ꯆꯤꯕꯣꯟ ꯆꯤꯕꯣꯟꯁꯨ "ꯀꯩꯅꯥꯒ ꯕꯣꯔꯒꯗꯣ ꯃꯥꯡꯗ꯭ꯔꯦ ꯍꯥꯏꯔꯤꯅꯦ꯫" ꯑꯃꯅ ꯑꯃꯨꯛ, "ꯑꯁꯦꯡꯕ꯭ꯔꯣꯅꯦ ꯍꯥꯏꯔꯤꯁꯤꯕꯣ? ꯆꯠꯂꯨꯁꯤꯔꯣ? ꯁꯦꯡꯉꯕ ꯃꯥꯜꯂꯤ, ꯃꯤꯅ ꯍꯥꯏꯅꯔꯛꯄꯅꯤ꯫" ꯃꯨꯊꯤꯅ ꯃꯅꯤꯡꯗꯒꯤ "ꯌꯦꯡꯁꯤ" ꯍꯥꯏꯔꯝꯂꯒ ꯃꯌꯥꯏ ꯈꯥꯏꯗꯠꯈꯤ꯫ ꯅꯨꯄꯤꯗꯨꯅ, "ꯃꯁꯤꯒꯤ ꯀꯣꯏꯖꯣꯝꯕ ꯑꯉꯥꯎꯕꯁꯦ ꯁꯤꯈ꯭ꯔꯗꯤ ꯐꯗꯧꯅꯤ꯫ ꯍꯣꯏꯅꯦ, ꯐꯗꯧꯅꯤ꯫" ꯄꯥꯔꯤꯁꯨ ꯑꯃꯨꯛ ꯆꯪꯂꯛꯇꯨꯅ ꯁꯣꯝꯗ, "ꯆꯥ ꯂꯣꯜꯂꯣ꯫" "ꯀꯃꯥꯏ ꯂꯣꯟꯒꯦ? ꯅꯪ ꯆꯥ ꯂꯣꯟꯕꯁꯨ ꯍꯩꯇꯕ꯭ꯔꯣ? ꯊꯥꯏꯅ ꯑꯩꯉꯣꯟꯗ ꯄꯤꯊꯛꯏꯗꯨꯗꯤ?" "ꯍꯩꯅꯥ ꯂꯣꯟꯒꯦ" ꯍꯥꯏꯔꯝꯂꯒ ꯆꯪꯈꯤꯗꯨꯅ ꯊꯥꯡꯒꯠꯂꯤ꯫ ꯃꯃꯥꯍꯣꯏꯁꯨ ꯍꯧꯒꯠꯂꯛꯂꯤ꯫ ꯙꯨꯞꯀ ꯊꯥꯔꯝꯕꯗ ꯅꯣꯛꯐꯦꯠ ꯇꯧꯏ꯫ ꯆꯥꯛꯈꯨꯝ ꯆꯪꯂꯛꯄꯗ ꯆꯥ ꯊꯝꯗꯨꯅ ꯂꯩꯔꯝꯂꯤ꯫ ꯄꯥꯔꯤꯁꯨ ꯐꯝꯗꯨꯅ, "ꯏꯃꯥꯍꯣꯏ ꯍꯧꯒꯠꯂꯛꯄ ꯉꯥꯏꯔꯤꯕꯅꯤ" ꯍꯥꯏꯅ ꯍꯥꯏꯔꯒ ꯂꯩꯔꯤꯉꯩ ꯆꯥ ꯑꯃ ꯊꯥꯡꯒꯠꯇꯨꯅ ꯊꯛꯈꯤ꯫ ꯐꯨ ꯀꯥꯝꯊꯣꯛꯇꯨꯅ, "ꯃꯃꯥ ꯃꯄꯥ ꯃꯆꯟꯅꯨꯄꯤꯅ ꯀꯩꯗꯧꯔꯒꯦ?" ꯄꯥꯔꯤ ꯊꯣꯏꯅꯨꯗ ꯌꯦꯡꯗꯨꯅ, "ꯄꯣꯛꯄꯅꯤ꯫ ꯉꯥꯏꯈꯣ, ꯇꯤꯟ ꯇꯥꯔ ꯃꯥꯜꯂꯦ꯫ ꯑꯃꯨꯛ ꯅꯧꯅ ꯂꯣꯜꯂꯁꯤ, ꯐꯠꯇꯦ" ꯍꯥꯏꯗꯨꯅ ꯄꯨꯟꯅ ꯄꯨꯊꯣꯔꯛꯂꯒ ꯍꯩꯗꯣꯛꯏ꯫ ꯑꯣꯟꯊꯣꯔꯛꯄꯗ ꯊꯣꯏꯅꯨ ꯂꯦꯞꯇꯨꯅ ꯂꯩꯔꯝꯃꯤ꯫ ꯈꯪꯅ, "ꯅꯪꯁꯤ ꯀꯩꯗꯧꯔꯒꯦ? ꯍꯥꯎꯇ꯭ꯔꯕꯣ? ꯆꯥꯗ ꯊꯨꯝ ꯀꯅꯥꯅ ꯊꯥꯛꯅꯩ?" "ꯑꯩꯅ ꯊꯥꯛꯏ꯫ ꯆꯪꯂꯁꯤ ꯂꯥꯛꯑꯣ" ꯍꯥꯏꯔꯝꯂꯒ ꯆꯪꯈꯤ꯫ ꯄꯥꯔꯤ ꯀꯔꯤꯅꯣ ꯈꯟꯅ ꯆꯤꯡꯅꯔꯞ ꯌꯦꯡꯗꯨꯅ ꯂꯩꯍꯧꯏ꯫ ꯉꯥꯏꯍꯥꯛ ꯂꯩꯔꯕ ꯃꯇꯨꯡꯗ ꯅꯨꯃꯤꯗꯥꯡ ꯋꯥꯏꯔꯝꯗ ꯃꯄꯥ ꯃꯌꯨꯝꯒꯤ ꯃꯤ ꯂꯥꯛꯂꯝꯃꯤ꯫ ꯐꯖꯅ ꯋꯥꯔꯤ ꯁꯥꯟꯅꯈꯤ꯫ ꯑꯗꯨꯕꯨ ꯃꯈꯣꯏ ꯍꯦꯛ ꯆꯠꯈꯤꯕꯒ ꯁꯛꯐꯝ ꯑꯃ ꯈꯪꯍꯣꯡ ꯍꯣꯡꯈꯤꯗꯨꯅ ꯃꯃꯥꯡꯂꯣꯝꯗ ꯄꯔꯞ ꯄꯔꯞ ꯊꯣꯛꯂꯛꯏ꯫ ꯂꯩꯀꯥꯏꯗꯨꯒꯤ ꯂꯩꯁꯥꯕꯤ ꯑꯃ ꯂꯩꯔꯝꯃꯤ꯫ ꯅꯣꯛꯃꯤ ꯅꯣꯛꯃꯤ, "ꯏꯅꯝꯃ, ꯅꯨꯡꯉꯥꯏꯔꯤꯕ꯭ꯔꯣ ꯁꯤꯗ ꯂꯩꯕꯁꯤꯕꯣ?" ꯊꯣꯏꯅꯨ ꯃꯃꯤꯠꯇꯨ ꯏꯔꯥꯎ ꯂꯥꯎꯊꯣꯛꯇꯨꯅ ꯍꯩꯅꯗꯅ ꯌꯦꯡꯉꯤ꯫ "ꯅꯨꯡꯉꯥꯏꯕ꯭ꯔꯕꯨ ꯀꯩꯅꯣ, ꯅꯨꯡꯉꯥꯏꯕꯒꯤꯅꯤ ꯂꯩꯔꯤꯁꯤ꯫" ꯃꯥꯒꯤ ꯋꯥ ꯈꯨꯉꯥꯡꯗꯨꯗ ꯂꯩꯁꯥꯕꯤꯗꯨ ꯈꯤꯇꯪꯗꯤ ꯀꯔꯤꯅꯣ ꯈꯜꯂꯤ꯫ "ꯀꯩꯝꯇ ꯊꯣꯏꯗꯣꯛꯄꯗꯤ ꯇꯧꯗ꯭ꯔꯣ? ꯇꯧꯍꯟꯁꯤ ꯍꯥꯏꯔꯣ? ꯅꯉꯛꯁꯝꯗꯣ ꯄꯦꯠ ꯃꯩꯈꯥꯏꯔꯒ?" ꯂꯩꯁꯥꯕꯤꯗꯨ ꯄꯩꯔꯗꯨꯅ, "ꯃꯀꯣꯛꯁꯤ ꯆꯥꯛꯄ꯭ꯔꯥ ꯈꯪꯗꯦꯅꯦ" ꯍꯥꯏꯔꯝꯂꯒ ꯊꯣꯡꯒꯥꯜꯗ ꯊꯣꯛꯈ꯭ꯔꯤ꯫ ꯃꯧ ꯑꯅꯤ ꯂꯦꯞꯂꯤꯕꯗꯨꯒꯤ ꯃꯅꯥꯛꯇ ꯆꯪꯁꯤꯟꯗꯨꯅ, "ꯁꯣꯅꯣ ꯊꯨꯡꯖꯥꯠꯂꯣ ꯁꯤꯕꯣ? ꯑꯗꯨꯅꯅꯤꯅꯦ ꯃꯥꯡꯗ꯭ꯔꯤꯁꯦ꯫" "ꯀꯩ ꯍꯥꯏꯔꯛꯏꯅꯣ?" "ꯉꯛꯁꯝꯁꯤ ꯃꯦꯠꯂꯒ ꯍꯥꯠꯀꯦ" ꯍꯥꯏꯔꯝꯗꯨꯅ ꯆꯠꯈꯤ꯫ ꯑꯅꯤꯗꯨꯁꯨ ꯉꯛꯅ ꯌꯦꯡꯅꯗꯨꯅ ꯂꯩꯍꯧꯏ꯫ ꯑꯅꯧꯕꯤꯅꯤ ꯍꯥꯏꯗꯅ ꯏꯃꯨꯡꯗꯒ ꯂꯩꯇꯦ, ꯄ꯭ꯔꯞ ꯄ꯭ꯔꯞ ꯐꯤꯒ ꯏꯟꯗ ꯊꯣꯛꯂꯛꯂꯤ꯫ ꯃꯁꯝ ꯑꯁꯥꯡꯕꯗꯨ ꯊꯥꯗꯣꯛꯂꯒ ꯁꯧꯝ ꯑꯃꯗ ꯊꯣꯛꯈꯤꯕꯗꯨꯗ ꯃꯧ ꯑꯅꯤꯗꯨ ꯉꯛꯅ ꯌꯦꯡꯂꯒ ꯂꯩꯍꯧꯏ꯫ ꯅꯨꯃꯤꯗꯥꯡꯁꯨ ꯇꯞꯅ ꯑꯣꯏꯁꯤꯜꯂꯛꯂꯤ꯫ ꯄꯥꯔꯤꯅ ꯆꯥꯛꯈꯨꯝꯗ ꯆꯪꯂꯛꯇꯨꯅ, "ꯆꯟ, ꯅꯅꯝꯃꯗꯤ?" "ꯉꯁꯥꯏꯗꯩ ꯊꯣꯛꯂꯛꯇ꯭ꯔꯤꯌꯦ꯫ ꯋꯥꯔꯒ ꯇꯨꯝꯂꯝꯒꯅꯤꯅ ꯑꯩꯁꯨ ꯊꯣꯡꯉꯕꯅꯦ꯫" "ꯀꯩꯅꯣ ꯍꯥꯏꯁꯤꯕꯣ?" ꯍꯥꯏꯗꯨꯅ ꯃꯥꯒꯤ ꯀꯥꯗꯨꯗ ꯑꯃꯨꯛ ꯐꯠ ꯆꯪꯉꯛꯏ꯫ ꯂꯩꯁꯨ ꯂꯩꯇꯦ꯫ ꯃꯥꯡꯒꯣꯜꯂꯣꯝꯗ ꯊꯣꯛꯂꯛꯇꯨꯅ ꯊꯣꯡꯒꯥꯜꯂꯣꯝꯗ ꯀꯣꯏꯌꯦꯡ ꯌꯦꯡꯉꯤ꯫ ꯃꯃꯥ ꯏꯕꯦꯝꯃꯁꯨ ꯆꯥꯛꯈꯨꯝꯗꯒꯤ ꯂꯥꯎꯔꯛꯂꯤ, "ꯏꯕꯨꯡꯉꯣ!" ꯆꯪꯂꯛꯇꯨꯅ, "ꯀꯩꯗꯧꯔꯒꯦ ꯏꯃꯥ?" "ꯃꯧꯗꯤ?" "ꯃꯥꯒꯤ ꯀꯥꯗ ꯃꯁꯥ ꯉꯝꯗꯦꯅ ꯂꯩꯍꯧꯏ꯫" ꯆꯥꯟꯕꯤꯅ, "ꯑꯩꯅ ꯍꯥꯏꯗ꯭ꯔꯥ ꯇꯥꯆꯧ?" ꯃꯃꯥꯅ, "ꯀꯔꯤ ꯑꯣꯏꯅ ꯉꯝꯗ꯭ꯔꯒꯦꯅꯦ? ꯏꯃꯥ ꯑꯃꯨꯛꯇ ꯌꯦꯡꯂꯨꯒꯦꯁꯦ꯫" ꯃꯃꯥꯅ ꯆꯪꯅꯕ ꯇꯧꯕꯗꯨ ꯈꯥꯝꯗꯨꯅ, "ꯆꯪꯉꯨꯔꯅꯨ ꯏꯃꯥ, ꯀꯟꯅ ꯇꯨꯝꯍꯧꯔꯤꯕꯅꯤ" ꯍꯥꯏꯗꯨꯅ ꯅꯝꯗꯅ ꯈꯥꯝꯂꯤ꯫ ꯃꯥꯁꯨ ꯆꯪꯂꯛꯇꯨꯅ ꯐꯃꯨꯡꯗꯨꯗ ꯐꯝꯃꯤ꯫ ꯃꯝꯂꯕꯅꯤ ꯌꯥꯝꯅ꯫ ꯅꯨꯃꯤꯗꯥꯡ ꯑꯣꯏꯔꯕꯅꯤ꯫ ꯃꯊꯥ ꯁꯥꯅ ꯊꯣꯡꯅꯥꯎꯂꯣꯝꯗ ꯂꯩꯊꯣꯛꯂꯨꯕꯗ ꯃꯤꯁꯛ ꯑꯃ ꯂꯨꯝꯗꯨꯅ ꯊꯪꯅꯕ ꯌꯨꯝꯗꯨꯒꯤ ꯌꯦꯅꯈꯥꯗ ꯂꯩꯕꯗꯨ ꯃꯃꯤ ꯁꯥꯃꯤ ꯑꯣꯏꯅ ꯎꯏ꯫ ꯄꯥꯔꯤꯁꯨ ꯀꯩꯅꯣ ꯈꯟꯅ ꯆꯪꯁꯤꯟꯗꯨꯅ ꯇꯨꯃꯤꯟꯅ ꯌꯦꯡꯉꯤ꯫ ꯅꯨꯄꯤ ꯃꯥꯟꯕ ꯑꯃ ꯄꯥꯛꯊ ꯄꯥꯛꯊ ꯊꯪꯅꯕꯒꯤ ꯌꯦꯡꯒꯣꯟꯗꯨꯗꯒꯤ ꯌꯦꯟ ꯑꯃ ꯍꯨꯔꯥꯜꯂꯤꯕꯗꯨ ꯄꯥꯔꯤꯅ ꯂꯥꯎꯔꯛꯏ, "ꯍꯩ, ꯀꯩꯅꯣ ꯍꯨꯔꯥꯜꯂꯤꯗꯣ?" ꯑꯃꯝꯕ ꯃꯔꯛꯇ ꯃꯁꯝ ꯏꯁꯥꯡ ꯁꯥꯡꯈꯩ ꯃꯃꯤꯠ ꯏꯔꯪ ꯂꯪꯅ ꯌꯦꯡꯂꯛꯂꯤ꯫ ꯁꯛꯇꯝꯗꯨꯗ ꯈꯪꯄ꯭ꯔꯦꯛ ꯈꯪꯗꯨꯅ ꯊꯣꯡꯅꯥꯎꯗꯨ ꯒꯝ ꯂꯣꯟꯁꯤꯜꯂꯤ꯫ ꯇꯟꯖꯥꯗꯨꯗ ꯊꯣꯡ ꯍꯥꯡꯗꯣꯛꯇꯨꯅ ꯊꯣꯏꯅꯨ ꯆꯪꯂꯛꯄꯗꯨꯗ ꯈꯖꯤꯛ ꯁꯥꯎꯅꯤꯡꯅ, "ꯀꯥꯏ ꯆꯠꯂꯨꯒꯦ ꯅꯪ ꯅꯨꯃꯤꯗꯥꯡꯁꯤꯗ?" "ꯑꯩꯗꯤ ꯉꯁꯥꯏꯗꯩ ꯁꯤꯗ ꯂꯩꯌꯦ" ꯍꯥꯏꯗꯅ ꯃꯈꯨꯠꯇꯨ ꯊꯣꯡꯅꯥꯎꯔꯣꯝꯗ ꯊꯤꯜꯂꯛꯏ꯫ ꯄꯥꯔꯤ ꯉꯔꯥꯡꯗꯒꯤ ꯊꯣꯏꯅꯨꯅ ꯑꯣꯜꯂꯛꯄ ꯃꯇꯧꯁꯤꯗ ꯃꯁꯥ ꯃꯊꯟꯇ ꯋꯥꯍꯪ ꯖꯥꯠ ꯖꯥꯠ ꯍꯪꯕꯗꯤ ꯂꯦꯞꯇꯦ꯫ ꯊꯣꯏꯅꯨ ꯆꯪꯁꯤꯟꯗꯨꯅ ꯐꯃꯨꯡꯗ ꯀꯥꯈꯤ꯫ ꯃꯁꯝꯗ ꯄꯛꯂꯤꯕ ꯃꯤꯔꯥꯡ ꯎꯅꯥꯁꯤꯡ ꯑꯗꯨ ꯎꯏ꯫ ꯋꯥꯈꯜ ꯑꯃ ꯈꯟꯈ꯭ꯔꯦ ꯅꯤꯄꯥꯗꯨ꯫ ꯉꯥꯏꯍꯥꯛꯀꯤ ꯃꯇꯨꯡ ꯆꯥꯛ ꯏꯁꯤꯡ ꯆꯥꯔꯁꯤ ꯍꯥꯏꯅꯗꯨꯅ ꯀꯧꯔꯛꯄꯗ ꯊꯣꯏꯅꯨꯁꯨ ꯌꯥꯎꯅ ꯄꯨꯟꯅ ꯊꯣꯛꯂꯛꯏ꯫ ꯊꯣꯏꯅꯨ ꯋꯥꯒ ꯉꯥꯡꯗꯅ ꯑꯃꯨꯛꯇ ꯆꯥꯗ꯭ꯔꯤꯕ, ꯃꯇꯝ ꯀꯨꯏꯅ ꯆꯔꯥ ꯍꯦꯜꯂꯒ ꯂꯥꯛꯄ ꯃꯤꯁꯛ ꯑꯃꯒꯨꯝ ꯆꯥꯛꯇꯨ ꯒꯤꯠ ꯒꯤꯠ ꯅꯝꯅ ꯂꯣꯏ ꯆꯥꯁꯤꯜꯂꯤ꯫ ꯃꯇꯧꯗꯨꯗ ꯃꯌꯥꯝꯗꯨ ꯌꯦꯡꯅꯩ꯫ ꯆꯥꯟꯕꯤꯅ, "ꯏꯅꯝꯃ ꯀꯩꯗꯧꯔꯒꯦ?" ꯈꯨꯝꯗꯦ ꯍꯪꯂꯤꯕꯗꯨ꯫ ꯃꯥꯒꯤ ꯆꯥꯐꯝ ꯊꯣꯛꯄ ꯌꯦꯟꯅ ꯈꯣꯠꯄꯒꯨꯝ ꯆꯥꯔꯝꯂꯒ ꯐꯨꯛ ꯍꯧꯒꯠꯂꯒ ꯃꯅꯤꯡꯂꯣꯝꯗ ꯊꯣꯛꯈ꯭ꯔꯤ꯫ ꯃꯃꯥ ꯃꯄꯥ ꯃꯆꯟꯅ ꯄꯥꯔꯤ ꯃꯉꯣꯟꯗ ꯄꯨꯟꯅ ꯌꯦꯡꯂꯛꯄꯗꯨꯗ ꯅꯣꯛꯐꯦꯠ ꯇꯧꯁꯤꯟꯅꯗꯨꯅ, "ꯃꯁꯥ ꯉꯝꯗꯕꯩꯅꯤ" ꯍꯥꯏꯗꯅ ꯃꯅꯤꯡꯂꯣꯝꯗ ꯃꯥꯁꯨ ꯊꯣꯛꯂꯛꯂꯤ꯫ ꯃꯥꯒꯤ ꯅꯨꯄꯤꯗꯤ ꯂꯩꯔꯝꯗ꯭ꯔꯤ꯫ ꯀꯔꯤꯅꯣ ꯈꯟꯅ ꯀꯣꯏꯌꯦꯡ ꯌꯦꯡꯉꯤ꯫ ꯌꯦꯅꯈꯥꯔꯣꯝꯗꯨꯗ ꯃꯤꯑꯣꯏ ꯑꯃ ꯁ꯭ꯔꯨꯠ ꯁ꯭ꯔꯨꯠ ꯇꯧꯗꯨꯅ ꯆꯪꯈ꯭ꯔꯤꯕ ꯃꯥꯟꯕꯗꯨꯗ ꯇꯞꯂꯤ ꯇꯞꯂꯤ ꯌꯦꯅꯈꯥꯔꯣꯝꯗ ꯂꯥꯛꯏ꯫ ꯃꯈꯣꯜ ꯊꯣꯛꯍꯟꯗꯅ ꯊꯥꯕꯜꯒꯤ ꯃꯉꯥꯜꯗ ꯌꯦꯅꯈꯥꯗꯨꯗꯒꯤ ꯃꯃꯤ ꯑꯃ ꯇꯥꯔꯛꯂꯤ꯫ ꯃꯁꯝ ꯃꯅꯥ ꯏꯐꯥ ꯐꯥꯕ ꯅꯨꯄꯤ ꯑꯃꯈꯛꯅ ꯀꯨꯟꯊꯗꯨꯅ ꯀꯔꯤꯒꯨꯝꯕ ꯑꯃ ꯆꯥꯕꯒꯤ ꯃꯃꯤ꯫ ꯄꯥꯔꯤ ꯃꯆꯤꯜ ꯇꯞꯅ ꯃꯦꯟꯖꯟꯗꯨꯅ ꯇꯨꯃꯤꯟꯅ ꯆꯦꯞꯊꯔꯒ ꯌꯦꯡꯂꯨꯏ꯫ ꯑꯗꯨꯕꯨ ꯊꯣꯏꯅꯨꯒ ꯆꯞ ꯃꯥꯟꯅꯕ ꯃꯤꯁꯛ ꯑꯃ ꯌꯦꯜꯂ ꯀꯔꯤꯅꯣ ꯍꯣꯒꯥꯏꯗꯨꯅ ꯆꯥꯔꯒ ꯂꯩꯔꯝꯃꯤ꯫ ꯃꯤꯅꯤꯜ ꯃꯈꯣꯜ ꯇꯥꯈꯤꯕꯗꯨꯗ ꯅꯨꯄꯤꯗꯨ ꯁꯠ ꯂꯩꯊꯣꯔꯛꯏ꯫ ꯄꯥꯔꯤꯁꯨ ꯈꯣꯡꯂꯩ ꯊꯨꯅ ꯊꯩꯖꯤꯟꯈꯤꯗꯨꯅ ꯏꯃꯨꯡꯗ ꯒꯝ ꯒꯝ ꯆꯪꯁꯤꯟꯈꯤ꯫ ꯃꯤꯀꯨꯞ ꯈꯔꯗꯤ ꯑꯁꯨꯝꯅ ꯍꯧꯈꯤ꯫ ꯂꯨꯈꯥꯛꯁꯤꯡꯗꯨ ꯄꯨꯊꯣꯔꯛꯂꯒ ꯃꯆꯜꯅ ꯐꯦꯡꯕ ꯉꯥꯏꯔꯤ꯫ ꯃꯃꯥꯅ ꯏꯃꯨꯡꯗ ꯂꯩꯔꯤ꯫ ꯇꯥꯟꯖꯥꯗꯨꯗ ꯃꯃꯥꯡ ꯊꯣꯡꯗꯨ ꯀꯟꯅ ꯊꯤꯜꯂꯛꯄꯅꯤ꯫ ꯃꯃꯥꯗꯨꯁꯨ ꯀꯅꯥꯅꯣ ꯈꯟꯅ ꯆꯪꯁꯤꯟꯗꯨꯅ ꯊꯣꯡꯗꯨ ꯍꯥꯡꯂꯨꯕꯗ ꯊꯣꯏꯅꯨ ꯂꯦꯞꯇꯨꯅ ꯂꯩꯔꯝꯂꯤ꯫ ꯃꯃꯥꯅ, "ꯍꯩꯃꯥ, ꯃꯅꯤꯡꯗ ꯊꯣꯛꯈꯤꯕꯗꯥꯏꯅꯦ ꯅꯪꯕꯣ?" ꯀꯔꯤꯝ ꯈꯨꯝꯂꯝꯗ ꯃꯃꯤꯠ ꯂꯥꯎꯊꯣꯛꯂꯒ ꯌꯦꯡꯂꯝꯗꯨꯅ ꯀꯥꯔꯣꯝꯗ ꯆꯪꯁꯤꯟꯈꯤ꯫ ꯀꯣꯟ ꯐꯦꯡꯕ ꯂꯣꯏꯁꯤꯟꯈ꯭ꯔꯦ꯫ ꯄꯥꯔꯤꯁꯨ ꯀꯥꯗ ꯆꯪꯂꯛꯂꯤ꯫ ꯂꯩꯔꯝꯗ꯭ꯔꯦ ꯑꯃꯨꯛ ꯊꯣꯏꯅꯨꯗꯨ꯫ ꯃꯍꯥꯛ ꯃꯊꯥ ꯑꯃ ꯁꯥꯕ ꯌꯥꯎꯔꯕꯅꯤ꯫ ꯐꯃꯨꯡ ꯑꯗꯨꯗ ꯃꯈꯣꯡ ꯌꯥꯟꯊꯔꯒ ꯐꯝꯃꯤ꯫ ꯃꯩꯗꯨꯁꯨ ꯍꯪꯒꯥꯝ ꯃꯄꯥꯜ ꯃꯆꯨ ꯑꯣꯏꯕ ꯂꯤꯔꯕ ꯕꯜꯕꯅꯤ ꯊꯥꯜꯂꯤꯕꯗꯨ꯫ ꯆꯥꯡꯁꯨ ꯅꯥꯏꯗꯕꯅ ꯐꯠ ꯐꯠ ꯇꯧꯔꯝꯂꯒ ꯃꯨꯠꯈꯤ ꯈꯪꯃꯨꯠ꯫ ꯄꯥꯔꯤꯁꯨ ꯍꯧꯒꯠꯇꯦ, ꯐꯝꯗꯨꯅ ꯂꯩ꯫ ꯇꯥꯟꯖꯥꯗꯨꯗ ꯃꯥꯒꯤ ꯃꯈꯣꯡꯗꯨꯗ ꯀꯔꯤꯒꯨꯝꯕ ꯑꯃꯅ ꯄꯥꯏꯁꯤꯜꯂꯛꯄꯒꯨꯝ ꯇꯧꯔꯛꯄꯅꯤ꯫ ꯀꯔꯤꯅꯣ ꯈꯟꯅ ꯌꯦꯡꯊꯔꯨꯕꯗ ꯃꯨꯁꯤꯟ ꯃꯨꯕ ꯈꯨꯠ ꯑꯃꯅ ꯄꯥꯏꯗꯨꯅ ꯂꯩꯔꯝꯃꯤ꯫ ꯈꯪꯅ ꯐꯨꯛ ꯆꯣꯡꯈꯠꯂꯤ꯫ ꯃꯤꯠꯅ ꯎꯔꯤꯕ꯭ꯔꯥ ꯍꯥꯏꯗꯨꯅꯁꯨ ꯈꯟꯕꯅꯤ꯫ ꯃꯩ ꯃꯨꯠꯂꯕꯁꯨ ꯍꯥꯏꯔꯞꯇꯤ ꯑꯗꯨꯝ ꯎꯕ ꯉꯝꯕꯅꯤ꯫ ꯂꯩꯔꯤꯕ ꯁꯛꯇꯝ ꯑꯗꯨ ꯄꯨꯟꯅ ꯎꯕ ꯃꯤꯡꯁꯦꯜ ꯑꯗꯨꯗ ꯄꯥꯔꯤ ꯃꯁꯥꯒꯤ ꯃꯃꯤꯗꯨꯒꯤ ꯃꯅꯤꯡꯗ ꯃꯁꯝ ꯃꯅꯥ ꯏꯐꯥ ꯐꯥ ꯃꯃꯤ ꯑꯃ ꯇꯥꯕꯒꯨꯝ ꯎꯕꯗꯨꯗ ꯃꯅꯤꯡꯗ ꯐꯠ ꯂꯩꯊꯣꯔꯛꯏ꯫ ꯑꯗꯨꯕꯨ ꯀꯅꯥꯁꯨ ꯂꯩꯔꯝꯗꯦ꯫ ꯃꯤꯒꯤ ꯁꯝ ꯃꯥꯟꯕ ꯑꯃ ꯀꯥꯡꯈ ꯃꯈꯥꯗꯨꯗꯒꯤ ꯂꯤꯊꯣꯔꯛꯂꯒ ꯂꯩꯕꯗꯨ ꯎꯕꯗ ꯇꯞꯂꯤ ꯇꯞꯂꯤ ꯆꯪꯁꯤꯜꯂꯤ꯫ ꯅꯣꯟꯊꯔꯨꯕꯗ ꯑꯁꯣꯝ ꯅꯥꯀꯜꯗ ꯐꯨꯠ ꯐꯥꯎꯗꯣꯛꯈꯤ꯫ ꯄꯥꯔꯤ ꯐꯥꯒꯤ ꯐꯥꯒꯤꯗꯒꯤ ꯀꯤꯁꯤꯜꯂꯛꯂꯤ꯫ "ꯀꯅꯥꯅꯣ? ꯊꯣꯏ, ꯊꯣꯏꯅꯨ, ꯅꯪ ꯂꯩꯕ꯭ꯔꯣ?" ꯇꯥꯟꯖꯥꯗꯨꯗꯅꯤ ꯊꯣꯏꯅꯨ ꯐꯃꯨꯡꯗ ꯐꯝꯗꯨꯅ ꯂꯩꯔꯝꯕꯗꯣ ꯍꯥꯏꯔꯛꯏ꯫ "ꯃꯥꯟꯖꯥ, ꯅꯪꯕꯨ ꯂꯥꯛꯄ ꯉꯥꯏꯔꯤꯌꯦ꯫ ꯀꯔꯝꯕ ꯃꯤꯀꯨꯞꯇ ꯈꯣꯡꯗꯣꯏꯔꯛꯄꯅꯣ?" ꯐꯥꯒꯤ ꯇꯧꯔꯤꯕ꯭ꯔꯥ ꯈꯟꯗꯨꯅ꯫ "ꯏꯁ, ꯀꯩ ꯈꯨꯍꯥꯏꯅꯣ? ꯅꯪꯁꯤ ꯏꯔꯥꯡ ꯍꯩꯇꯕ꯭ꯔꯣ? ꯏꯉꯥꯎ ꯉꯥꯎꯁꯤꯟꯅꯅꯨꯗ ꯃꯥꯟꯖꯥ, ꯌꯥꯍꯤꯞ ꯇꯥꯜꯂꯁꯦ" ꯍꯥꯏꯗꯅ ꯇꯞꯅ ꯍꯤꯞꯊꯈ꯭ꯔꯦ꯫ ꯄꯥꯔꯤꯁꯨ ꯀꯤꯔꯝꯕ ꯄꯨꯝꯕ ꯊꯥꯗꯣꯛꯈꯤꯗꯨꯅ ꯃꯅꯥꯛꯇꯨꯗ ꯍꯤꯞꯄꯛꯏ꯫ ꯑꯅꯤꯃꯛ ꯂꯣꯡꯅ ꯍꯤꯞꯄꯤ꯫ ꯃꯃꯤꯠꯇꯨꯗꯤ ꯉꯧꯅ ꯄꯥꯡꯗꯨꯅ ꯃꯊꯛꯂꯣꯝꯗ ꯌꯦꯡꯈꯠꯇꯨꯅ ꯂꯩ ꯅꯨꯄꯤꯗꯨ꯫ ꯊꯣꯏꯅꯨꯅ ꯇꯞꯂꯤ ꯇꯞꯂꯤ, "ꯃꯃꯥꯡ ꯀꯧꯕ ꯃꯄꯣꯛꯇ ꯋꯥꯏꯊꯨꯡꯅꯕ ꯉꯝꯗ꯭ꯔꯁꯨꯅꯦ, ꯍꯟꯗꯛ ꯀꯧꯕ ꯃꯄꯣꯛꯁꯤꯗꯗꯤ ꯅꯪꯁꯦ ꯑꯩꯒꯤ ꯑꯣꯏꯔꯦꯀꯣ꯫" ꯄꯥꯔꯤ ꯍꯦꯟꯅ ꯋꯥꯈꯜ ꯈꯜꯍꯜꯂꯤ꯫ ꯅꯣꯛꯂꯝꯕꯒ ꯇꯞꯅ ꯍꯟꯖꯤꯟꯈꯤꯗꯨꯅ ꯃꯨꯟꯅ ꯌꯦꯡꯉꯛꯏ꯫ ꯅꯨꯄꯤꯗꯨꯗꯤ ꯃꯥꯕꯨ ꯌꯦꯡꯂꯛꯇꯦ꯫ ꯑꯁꯨꯝ ꯃꯨꯟꯅ ꯌꯦꯡꯕꯗ ꯎꯔꯛꯏ ꯇꯞꯅ꯫ ꯅꯨꯄꯤꯗꯨꯒꯤ ꯈꯨꯠꯁꯥꯗꯨ ꯈꯨꯖꯤꯜ ꯑꯃꯠꯇ ꯄꯥꯜꯂꯝꯗꯦ꯫ ꯈꯨꯕꯥꯛꯂꯣꯝꯗ ꯑꯣꯟꯁꯟꯅ ꯄꯥꯟꯕꯒꯨꯝ ꯍꯦꯟꯗꯣꯔꯛꯄꯗꯨ ꯎꯏ꯫ ꯂꯋꯥꯏ ꯂꯨꯇꯣꯟ ꯁꯥꯠꯂꯤ ꯅꯨꯄꯥꯗꯨ ꯃꯁꯥꯅꯁꯨ ꯀꯤꯕ ꯇꯥꯕꯅꯤ꯫ ꯅꯨꯄꯤꯁꯤ ꯃꯥꯒꯤ ꯅꯨꯄꯤ ꯅꯠꯇꯦ ꯈꯪꯂꯛꯂꯤ꯫ ꯑꯗꯨꯗꯤ ꯊꯣꯏꯅꯨꯅ ꯀꯗꯥꯏꯗ ꯆꯠꯈ꯭ꯔꯕ? ꯑꯀꯤꯕꯗꯨ ꯐꯥꯖꯤꯜꯂꯤ, ꯎꯠꯊꯣꯛꯂꯨꯔꯕꯗꯤ ꯃꯥ ꯁꯤꯔꯒꯅꯤ꯫ ꯆꯥꯡꯌꯦꯡ ꯑꯃꯨꯛꯇꯪ ꯇꯧꯒꯦ ꯈꯟꯅ ꯀꯤꯔꯕꯁꯨ ꯀꯤꯅ, "ꯇꯥꯕ꯭ꯔꯣ? ꯃꯤꯡꯁꯦꯜ ꯃꯥꯡꯗ ꯂꯩꯔꯤꯕ ꯏꯁꯤꯡ ꯌꯥꯎꯕ ꯒ꯭ꯂꯥꯁꯁꯦ ꯑꯃꯨꯛꯇ ꯄꯨꯔꯛꯎ, ꯊꯛꯀꯦ꯫" ꯅꯨꯄꯤꯗꯨꯁꯨ ꯍꯧꯒꯠꯈꯤ, ꯆꯪꯁꯤꯟꯈꯤꯗꯨꯅ ꯄꯥꯇ꯭ꯔꯗꯨ ꯂꯧꯔꯒ ꯂꯥꯛꯏ꯫ ꯅꯨꯄꯥꯗꯨꯗꯤ ꯃꯃꯤꯠ ꯂꯥꯎꯊꯣꯛꯈꯤꯕꯗꯒꯤ ꯈꯨꯖꯤꯜꯂꯨ ꯍꯥꯏꯕ ꯌꯥꯈꯤꯗ꯭ꯔꯤ꯫ ꯃꯃꯥꯡꯗ ꯂꯦꯞꯂꯤꯕꯤ ꯁꯛꯇꯝ ꯑꯁꯤꯅ ꯊꯣꯏꯅꯨ꯫ ꯃꯤꯡꯁꯦꯜꯗ ꯇꯥꯔꯤꯕ ꯁꯛꯇꯝꯅ ꯑꯀꯤꯕ ꯐꯪꯂꯕꯤ ꯀꯩꯅ꯭ꯌꯥꯒꯤ ꯐꯤꯖꯣꯜ ꯁꯦꯠꯄ ꯁꯛꯇꯝ꯫ ꯄꯥꯔꯤ ꯑꯁꯦꯡꯕ ꯅꯨꯄꯥꯅꯤ꯫ ꯇꯞꯅ, "ꯂꯩꯁꯤ꯫" "ꯍꯥꯎ, ꯁꯦ ꯊꯛꯑꯣ꯫" ꯏꯔꯥꯏ ꯂꯥꯏꯅ ꯑꯃꯨꯛꯁꯨ ꯐꯥꯔꯤ꯫ ꯊꯥꯖꯗꯕꯅ ꯍꯟꯅ ꯍꯟꯅ, "ꯀꯩꯗꯧꯔꯒꯦ ꯅꯪꯕꯣ? ꯑꯩꯉꯣꯟꯗ ꯅꯨꯡꯁꯤꯅ ꯀꯧꯕ ꯋꯥꯍꯩꯗꯣ ꯑꯃꯨꯛꯇ ꯀꯧꯔꯛꯎꯗꯅ, ꯃꯤꯡ ꯑꯣꯏꯅ ꯀꯧꯕꯗꯣ꯫" ꯊꯣꯏꯅꯨꯅ, "ꯇꯥ ꯄꯤꯕꯥꯁꯤꯁꯨꯅꯦ, ꯅꯠꯇꯦ, ꯇꯥ ꯄꯥꯔꯤ ꯍꯥꯏꯕ꯫" ꯄꯥꯔꯤ ꯊꯃꯣꯏꯗ ꯀꯤꯈ꯭ꯔꯦ, ꯃꯥꯏꯊꯣꯡꯗꯗꯤ ꯎꯠꯇꯦ꯫ ꯂꯧꯗꯨꯅ ꯊꯛꯏ ꯏꯁꯤꯡꯗꯣ꯫ ꯅꯨꯄꯤꯗꯨꯁꯨ ꯇꯞꯅ ꯍꯤꯞꯊꯔꯛꯂꯤ꯫ ꯄꯥꯔꯤꯅ, "ꯇꯨꯝꯃꯁꯤ ꯋꯥꯔꯤ" ꯍꯥꯏꯅ ꯃꯃꯤꯠ ꯎꯏꯁꯟꯈꯤ꯫ ꯉꯥꯏꯍꯥꯛꯀꯤ ꯃꯇꯨꯡ ꯊꯣꯏꯅꯨ ꯃꯃꯤꯠ ꯂꯥꯎꯅ ꯄꯥꯡꯂꯛꯇꯨꯅ ꯅꯨꯄꯥ ꯑꯗꯨꯕꯨ ꯌꯦꯡꯉꯛꯏ꯫ ꯉꯁꯤꯁꯨ ꯃꯔꯩ ꯑꯁꯥꯡꯕꯗꯨ ꯇꯤꯡꯊꯣꯔꯛꯂꯒ ꯉꯛꯁꯝꯗ ꯇꯥꯔꯤꯕ ꯃꯃꯤꯗꯨꯕꯨ ꯂꯦꯛꯂꯤ꯫ ꯑꯗꯨꯒ ꯃꯁꯥꯗꯨ ꯊꯦꯛꯇꯣꯛꯂꯒ ꯃꯊꯛꯇ ꯅꯞꯈ꯭ꯔꯤ꯫ ꯄꯦꯟꯅ ꯌꯦꯡꯂꯤ ꯅꯨꯄꯥꯗꯨꯒꯤ ꯁꯛꯇꯝ꯫ ꯇꯨꯝꯕ ꯅꯠꯇꯕꯅ ꯄꯥꯔꯤ ꯂꯣꯏꯅ ꯈꯪꯉꯤ, ꯂꯣꯏꯅ ꯎꯔꯤ꯫ ꯑꯗꯨꯕꯨ ꯈꯪꯁꯤꯟꯅꯗꯅ ꯎꯁꯤꯟꯅꯗꯕ ꯁꯥꯗꯨꯅ ꯋꯥꯅ ꯑꯍꯤꯡꯁꯤ ꯍꯧꯍꯟꯈ꯭ꯔꯦ꯫ ꯃꯊꯪꯒꯤ ꯑꯌꯨꯛꯅꯤ꯫ ꯊꯣꯏꯅꯨ ꯂꯩꯔꯝꯗꯦ꯫ ꯄꯥꯔꯤ ꯌꯥꯝꯅ ꯊꯨꯅ ꯊꯣꯛꯂꯛꯇꯨꯅ ꯀꯩꯊꯦꯜꯗꯨ ꯇꯝꯅ ꯂꯥꯛꯏ꯫ ꯃꯥ ꯎꯕꯗ ꯃꯤꯁꯤꯡꯅ ꯆꯤꯕꯣꯟ ꯆꯤꯕꯣꯟ ꯋꯥꯔꯤ ꯁꯥꯟꯅꯕ ꯀꯔꯤꯒꯤ ꯈꯪꯂꯣꯏ, ꯀꯔꯤꯒꯤ ꯎꯔꯣꯏ? ꯈꯪꯉꯤꯕꯅꯤ, ꯎꯔꯤꯕꯅꯤ꯫ ꯅꯍꯥꯟꯒꯤ ꯑꯍꯜꯗꯨ ꯂꯩꯕ꯭ꯔꯥ ꯌꯦꯡꯉꯤ꯫ ꯂꯩꯔꯝꯃꯤ꯫ ꯑꯗꯨꯃꯛ ꯐꯝꯗꯨꯅ ꯄ꯭ꯔꯞ ꯄ꯭ꯔꯞ ꯆꯪꯁꯤꯜꯂꯒ ꯄꯥꯔꯤꯅ, "ꯏꯄꯜ!" ꯌꯦꯡꯈꯠꯂꯛꯇꯨꯅ ꯃꯨꯊꯤꯅ, "ꯍꯥ, ꯂꯥꯛꯏꯕ꯭ꯔꯥ?" "ꯏꯄꯜꯕꯨ ꯊꯤꯔꯛꯄꯅꯤ꯫" "ꯀꯔꯤ ꯂꯩꯔꯦ? ꯀꯔꯤꯒꯤ ꯑꯩꯕꯨ ꯊꯤꯔꯛꯂꯤꯕ? ꯈꯨꯜꯁꯤꯗ ꯇꯁꯦꯡꯅꯃꯛ ꯂꯨꯍꯣꯡꯕ ꯌꯥꯗꯕ꯭ꯔꯥ?" "ꯌꯥꯔꯝꯃꯤ, ꯌꯥꯈꯤꯗꯕꯅꯤ꯫" "ꯀꯔꯤ ꯃꯔꯝꯒꯤ?" "ꯅꯪꯅ ꯃꯁꯤ ꯍꯪꯂꯤꯕꯁꯤꯅ ꯀꯔꯤꯒꯤ?" "ꯃꯤꯅ ꯉꯥꯡꯅꯕꯁꯤꯗ ꯍꯪꯕꯅꯤ꯫" "ꯑꯣ, ꯑꯣ, ꯌꯥꯗꯦ, ꯌꯥꯗꯦ꯫ ꯅꯉꯣꯟꯗꯁꯨ ꯍꯣꯡꯗ꯭ꯔꯤꯉꯩꯗ ꯃꯌꯥꯝꯅ ꯍꯥꯏꯔꯝꯒꯅꯤ꯫ ꯑꯩꯅꯁꯨ ꯍꯥꯏꯈꯤꯕꯗꯨꯅꯤ꯫ ꯅꯪꯅ ꯏꯟꯗꯕ ꯅꯠꯇ꯭ꯔꯣ?" "ꯀꯔꯤ ꯃꯔꯝꯒꯤ ꯍꯣꯡꯂꯒꯅ ꯀꯩꯗꯧꯕ?" "ꯅꯁꯥꯅ ꯊꯦꯡꯅꯔꯕ ꯑꯗꯨꯕꯨ ꯑꯩꯉꯣꯟꯗ ꯍꯪꯉꯤꯕꯅꯤꯅꯦ ꯍꯥ?" "ꯂꯨꯍꯣꯡꯈꯤꯗꯕ ꯀꯌꯥꯝ ꯀꯨꯏꯔꯒꯦ?" "ꯐꯅ ꯀꯨꯏꯔꯦ꯫ ꯊꯥ 2-3ꯒꯤ ꯃꯃꯥꯡꯗ ꯑꯃꯗꯤ ꯍꯣꯡꯈꯤ꯫ ꯅꯣꯡꯉꯥꯜꯂꯒ ꯑꯅꯤꯃꯛ ꯁꯤꯗꯨꯅ ꯂꯩꯔꯝꯃꯤ꯫ ꯋꯥꯄꯜ ꯑꯃ ꯂꯩꯔꯤꯕꯁꯦ ꯕꯣꯔ ꯀꯩꯅꯥ ꯃꯌꯥꯝꯒꯤ ꯑꯁꯤꯕ ꯍꯛꯆꯥꯡ ꯐꯪꯐꯝꯅꯤ꯫ ꯍꯦꯟꯅ ꯍꯦꯟꯅ ꯀꯦꯔꯦ ꯅꯨꯄꯥꯗꯣ꯫ ꯁꯥꯞꯀ ꯂꯩꯈꯤꯕ꯭ꯔꯥ ꯏꯄꯜ?" "ꯃꯆꯥ ꯏꯕꯦꯝꯃ ꯑꯃꯅ ꯇꯧꯕ ꯉꯥꯛꯇꯅꯤ꯫ ꯃꯥꯅ ꯅꯨꯡꯁꯤꯖꯕ ꯅꯤꯄꯥ ꯑꯃꯕꯨ ꯉꯥꯏꯕꯅꯤ ꯍꯥꯏꯕ꯭ꯔꯥ? ꯂꯨꯍꯣꯡꯕ ꯑꯍꯤꯡ ꯈꯨꯗꯤꯡꯗ ꯀꯩꯅꯥꯗꯨꯒꯤ ꯃꯍꯨꯠ ꯁꯤꯟꯗꯨꯅ ꯃꯍꯥꯛꯅ ꯂꯥꯛꯏ꯫ ꯃꯥꯅ ꯄꯥꯝꯕ ꯅꯨꯄꯥꯗꯨ ꯑꯣꯏꯗ꯭ꯔꯕꯗꯤ ꯅꯨꯃꯤꯠꯇꯨꯗ ꯍꯠꯂꯝꯃꯤ꯫" "ꯑꯗꯨꯗꯤ ꯑꯁꯦꯡꯕ ꯀꯩꯅꯥꯗꯤ?" "ꯂꯩ, ꯌꯥꯝꯅ ꯅꯛꯅ ꯂꯩ꯫" "ꯅꯨꯄꯥ ꯃꯆꯥ, ꯍꯥꯏꯌꯨ, ꯅꯪꯒꯤ ꯂꯣꯏꯅꯕꯤꯗꯨ ꯅꯠꯇꯦ ꯅꯠꯇ꯭ꯔꯥ?" "ꯃꯁꯤ ꯅꯛꯅ ꯂꯩ, ꯑꯗꯨꯕꯨ ꯊꯋꯥꯏꯗꯣ ꯃꯥꯏꯊꯤꯕ ꯄꯤꯗ꯭ꯔꯕꯗꯤ ꯁꯣꯏꯗꯅ ꯁꯤꯔꯅꯤ꯫ ꯀꯟꯕꯁꯨ ꯉꯝꯂꯣꯏ, ꯅꯪꯅꯁꯨ ꯉꯝꯂꯣꯏ꯫ ꯂꯨꯍꯣꯡꯕ ꯅꯣꯡꯉꯥꯟꯕꯗ ꯈꯨꯗꯣꯡꯊꯤꯕ ꯇꯥꯈꯤꯗ꯭ꯔꯕꯁꯨ ꯁꯣꯏꯗꯅ ꯃꯉꯥꯅꯤ ꯆꯟꯕ ꯅꯨꯃꯤꯠꯇ ꯀꯔꯤꯒꯨꯝꯕ ꯈꯔꯗꯤ ꯊꯣꯛꯂꯅꯤ꯫" "ꯋꯥꯔꯤ ꯃꯔꯤꯛ ꯆꯨꯝꯅ ꯂꯤꯕꯤꯌꯨ ꯏꯄꯜ꯫" "ꯑꯩ ꯋꯥꯔꯤ ꯂꯤꯔꯣꯏ꯫ ꯅꯪ ꯅꯁꯥꯅ ꯅꯁꯥꯕꯨ ꯈꯪꯉꯨ꯫ ꯃꯤꯠꯀꯨꯞꯇ ꯃꯪꯂꯥꯟ ꯑꯣꯏꯅ ꯂꯣꯏꯅ ꯎꯒꯅꯤ꯫" ꯅꯨꯄꯤ ꯑꯃꯅ, "ꯑꯁꯤꯒꯤ ꯅꯧꯅ ꯍꯣꯡꯂꯛꯄ ꯅꯤꯄꯥꯁꯤ ꯉꯥꯎꯔꯕ꯭ꯔꯣ? ꯀꯅꯥꯒꯅꯣ ꯃꯥꯅ ꯋꯥꯔꯤ ꯁꯥꯔꯤꯕꯁꯤꯕꯣ?" "ꯈꯪꯗꯦꯗ꯫" ꯄꯔꯤ ꯋꯥꯔꯤ ꯁꯥꯕ ꯂꯣꯏꯔꯒ ꯂꯩꯊꯣꯔꯛꯄꯗ ꯃꯥꯅ ꯋꯥꯔꯤ ꯁꯥꯔꯤꯕ ꯅꯤꯄꯥꯗꯨꯗꯤ ꯑꯁꯣꯝꯗ ꯐꯝꯗꯨꯅ ꯂꯩꯔꯝꯃꯤ꯫ ꯉꯛꯅ ꯍꯧꯖꯤꯛ ꯆꯠꯈꯤꯕꯗꯨ ꯇꯥꯟꯅꯗꯨꯅ ꯌꯦꯡꯉꯤ꯫ ꯂꯩꯔꯝꯗꯦ꯫ ꯉꯛꯅ, "ꯏꯄꯜ!" "ꯀꯅꯥꯅꯣꯅꯦ?" "ꯑꯩꯅꯤ ꯏꯄꯜ꯫" "ꯑꯃꯨꯛꯇ ꯎꯗ꯭ꯔꯤꯗ꯫" ꯄꯔꯤ ꯍꯦꯟꯅ ꯉꯛꯇꯨꯅ ꯃꯌꯨꯝꯂꯣꯝꯗ ꯊꯨꯅ ꯆꯠꯈꯤ꯫ ꯁꯣꯝꯗꯅ ꯆꯥꯟꯕꯤ ꯆꯥꯛꯈꯨꯝ ꯑꯗꯨꯗ ꯏꯁꯧ ꯂꯥꯡꯂꯤ꯫ ꯃꯅꯝꯃꯒꯤ ꯃꯑꯣꯡꯗꯨꯗ ꯑꯦꯟꯁꯥꯡ ꯁꯦꯝꯂꯤ ꯃꯊꯟꯅꯇ꯫ ꯃꯆꯤꯜꯗꯁꯨ, "ꯑꯩꯗꯤ ꯏꯅꯝꯃꯁꯤ ꯌꯥꯝꯅ ꯐꯕ ꯃꯥꯜꯂꯨꯕꯅꯤ꯫ 5ꯅꯤ ꯐꯥꯎ ꯐꯥꯗ꯭ꯔꯤ ꯊꯕꯛ ꯁꯨꯅꯤꯡꯗꯕꯤ ꯑꯃ ꯑꯣꯏꯔꯝꯃꯦ꯫" ꯇꯟꯖꯥꯗꯨꯗ ꯀꯩ ꯂꯩꯕꯔꯣꯝꯗꯨꯗ ꯍꯧꯗꯣꯡ ꯑꯃ ꯀꯟꯅ ꯈꯣꯡꯕ ꯇꯥꯏ꯫ ꯈꯣꯟꯖꯦꯜ ꯑꯃꯁꯨ ꯇꯞꯅ ꯇꯥꯏ, ꯃꯤꯅꯨꯡ ꯃꯤꯅꯨꯡ ꯑꯣꯏꯗꯅ꯫ ꯆꯥꯟꯕꯤ ꯆꯞ ꯂꯦꯞꯈ꯭ꯔꯦ꯫ ꯀꯔꯤꯅꯣ ꯈꯟꯅ ꯀꯩꯔꯣꯝꯗ ꯌꯦꯡꯉꯛꯏ꯫ ꯀꯩꯅꯨꯡ ꯑꯗꯨꯗ ꯍꯧꯗꯣꯡꯗꯨ ꯀꯟꯅ ꯈꯣꯡꯂꯝꯂꯒ ꯆꯞ ꯂꯦꯞꯈꯤ꯫ ꯃꯇꯧꯗꯨꯗ ꯆꯥꯟꯕꯤ ꯇꯞꯅ ꯍꯧꯒꯠꯂꯒ ꯇꯞꯂꯤ ꯇꯞꯂꯤ ꯆꯪꯁꯤꯟꯗꯨꯅ ꯌꯦꯡꯉꯛꯏ꯫ ꯑꯗꯨꯕꯨ ꯊꯣꯏꯅꯨꯅ ꯍꯧꯗꯣꯡꯗꯨ ꯐꯥꯗꯨꯅ ꯆꯥꯔꯒ ꯂꯩꯔꯝꯂꯤ꯫ ꯃꯊꯤꯕꯣꯡꯗꯨ ꯀꯣꯊꯣꯛ ꯁꯤꯠꯂꯒ ꯃꯆꯤꯜꯗꯨꯗ ꯄꯛꯂꯔꯗꯨꯅ ꯃꯃꯤꯠ ꯏꯉꯧ ꯉꯧꯅ ꯁꯠ ꯂꯩꯁꯤꯜꯂꯒ ꯌꯦꯡꯂꯛꯏ꯫ ꯆꯥꯟꯕꯤ ꯈꯪꯅ ꯂꯥꯎꯗꯨꯅ ꯆꯦꯟꯊꯣꯔꯛꯂꯤ꯫ ꯃꯇꯥꯡꯁꯤꯗ ꯆꯥꯟꯕꯤꯒꯤ ꯃꯃꯥ ꯂꯥꯛꯄꯒ ꯆꯥꯟꯅꯔꯤ꯫ "ꯀꯩꯗꯧꯔꯦ? ꯏꯅꯝꯃꯗꯣ, ꯏꯅꯝꯃꯗꯣ, ꯀꯩ ꯃꯅꯨꯡꯗ? ꯀꯩꯗꯧꯔꯦ ꯍꯥꯏꯕꯅꯣꯅꯦ?" ꯍꯥꯏꯗꯨꯅ ꯆꯦꯟꯁꯤꯜꯂꯛꯏ꯫ ꯑꯗꯨꯕꯨ ꯆꯥꯛꯈꯨꯝꯗꯨꯗ ꯒ꯭ꯌꯥꯟ ꯇꯥꯅ ꯐꯝꯗꯨꯅ ꯆꯥꯛ ꯊꯣꯡꯅꯕ ꯍꯣꯠꯅꯔꯝꯃꯤ꯫ ꯃꯇꯧꯗꯨꯗ ꯆꯥꯟꯕꯤ ꯀꯤꯅ, "ꯏꯅꯝꯃ, ꯅꯪ?" "ꯆꯥꯟꯕꯤ, ꯑꯩꯗꯤ ꯁꯤꯗ ꯂꯩꯕ ꯀꯨꯏꯔꯦ, ꯀꯩꯗꯧꯕ ꯌꯥꯎꯔꯒꯦ ꯅꯪꯕꯣ?" ꯆꯥꯟꯕꯤ ꯃꯉꯛ ꯇꯞꯅ ꯍꯥꯏ, "ꯀꯩꯁꯨꯝ ꯇꯧꯗꯦ꯫" ꯃꯃꯥꯅ, "ꯉꯥꯎꯔꯛꯀꯅꯨꯀꯣ ꯅꯪ, ꯑꯩ ꯆꯪꯂꯦ, ꯑꯩꯁꯨ ꯂꯥꯛꯀꯦ" ꯍꯥꯏꯗꯨꯅ ꯏꯟꯅꯈꯤ꯫ ꯇꯞꯅꯁꯨ ꯂꯩꯊꯣꯛꯇꯨꯅꯁꯨ ꯌꯦꯡꯂꯝꯃꯤ꯫ ꯊꯣꯏꯅꯨ ꯅꯣꯛꯐꯦꯠ ꯇꯧꯅ ꯆꯥꯟꯕꯤꯕꯨ ꯃꯨꯟꯅ ꯌꯦꯡꯗꯨꯅ ꯐꯝꯍꯧꯏ꯫ ꯉꯥꯏꯍꯥꯛꯀꯤ ꯃꯇꯨꯡ ꯅꯨꯃꯤꯠꯁꯨ ꯂꯥꯛꯁꯤꯜꯂꯛꯂꯤ꯫ ꯃꯄꯥꯁꯨ ꯊꯕꯛ ꯆꯠꯈꯤ, ꯃꯃꯥꯅ ꯏꯃꯨꯡꯗ ꯍꯤꯞꯂꯤ꯫ ꯆꯥꯟꯕꯤꯅ ꯃꯥꯡꯒꯣꯜꯗ ꯐꯝꯗꯨꯅ ꯅꯣꯕꯥꯞ ꯑꯃ ꯈꯣꯛꯂꯤ꯫ ꯇꯟꯖꯥꯗꯨꯗ ꯐꯅꯦꯛ ꯐꯤꯗꯣꯜ ꯆꯤꯡꯈꯠꯇꯨꯅ ꯃꯁꯝ ꯑꯁꯥꯡꯕꯗꯣ ꯊꯥꯗꯣꯛꯂꯒ ꯐꯤꯡꯅ ꯊꯣꯛꯂꯛꯂꯤ ꯊꯣꯏꯅꯨ꯫ ꯃꯇꯧꯗꯨꯗ ꯆꯥꯟꯕꯤ ꯈꯪꯄ꯭ꯔꯦꯛ ꯈꯪꯂꯔꯗꯨꯅ ꯀꯥꯆꯤꯟꯗ ꯇꯥꯁꯤꯜꯂꯤ꯫ ꯊꯣꯏꯅꯨ ꯆꯨꯔꯤ ꯃꯈꯥ ꯌꯧꯔꯝꯗꯥꯏ ꯆꯞ ꯂꯦꯞꯇꯨꯅ ꯆꯥꯟꯕꯤꯕꯨ ꯃꯨꯟꯅ ꯌꯦꯡꯉꯛꯏ꯫ ꯀꯤꯅ ꯑꯃꯗꯨꯁꯨ, "ꯏꯅꯝꯃ, ꯀꯥꯏ ꯆꯠꯇꯣꯏꯅꯣ?" ꯁꯣꯔ ꯐꯤ ꯐꯤ ꯀꯥꯝꯂꯒ, "ꯅꯊꯟꯇ ꯆꯥꯕ? ꯆꯥꯁꯤꯜꯂꯛꯑꯣ꯫ ꯍꯥ? ꯑꯩ ꯅꯣꯏꯒꯤ ꯑꯔꯦꯝꯕ ꯆꯥꯕ ꯃꯤꯔꯣ? ꯃꯆꯥ ꯏꯕꯦꯝꯃꯅꯤ ꯑꯩꯁꯦ, ꯃꯆꯥ ꯏꯕꯦꯝꯃ" ꯍꯥꯏꯗꯅ ꯈꯥꯅ ꯌꯦꯡꯂꯝꯂꯒ ꯊꯣꯡꯒꯥꯜ ꯃꯌꯥꯒꯤ ꯅꯣꯕꯥꯞ ꯄꯥꯝꯕꯤꯗꯨꯗ ꯇꯞ ꯅꯞꯇꯨꯅ ꯀꯥꯈ꯭ꯔꯤ꯫ ꯑꯅꯤ ꯑꯍꯨꯝ ꯐꯔ ꯐꯔ ꯐꯣꯏꯗꯠꯂꯒ ꯍꯦꯛꯇꯠꯂꯤ꯫ ꯑꯗꯨꯒ ꯃꯈꯥꯗ ꯂꯥꯛꯇꯅ ꯊꯥꯗꯔꯛꯂꯒ ꯑꯃꯨꯛ ꯀꯨꯝꯊꯔꯛꯇꯨꯅ ꯈꯨꯟꯗꯨꯅ ꯆꯪꯉꯛꯏ꯫ ꯊꯥꯡ ꯁꯨꯔꯤꯗꯨ ꯇꯥꯞ ꯃꯨꯜꯂꯒ ꯈꯥꯏꯕꯗ ꯅꯣꯕꯥꯞ ꯑꯗꯨꯕꯨ ꯃꯈꯨꯠꯁꯨ ꯌꯥꯎꯅ ꯂꯣꯏꯅ ꯌꯥꯜꯂꯦ꯫ ꯏ ꯊꯣꯛꯂꯛꯄꯗ, "ꯏꯅꯝꯃ!" "ꯍꯦ, ꯑꯩꯅꯦ ꯃꯆꯥ ꯏꯕꯦꯝꯃꯅꯤ, ꯃꯆꯥ ꯏꯕꯦꯝꯃ ꯀꯧ ꯍꯥꯏꯗ꯭ꯔꯣ ꯅꯉꯣꯟꯗ? ꯑꯩꯅ ꯍꯥꯏꯕ ꯏꯟꯗꯕ ꯁꯥꯔꯗꯤ ꯅꯈꯧꯔꯤ ꯆꯥꯔꯣꯟꯗꯣ ꯃꯦꯠꯈꯥꯏꯅꯤ ꯈꯪꯉꯨ꯫ ꯑꯩ ꯁꯥꯎꯍꯟꯒꯅꯨ꯫" ꯅꯨꯄꯤ ꯑꯁꯤ ꯍꯦꯟꯖꯤꯜꯂꯛꯂꯤ꯫ ꯆꯨꯝꯗꯧꯔꯤꯕ꯭ꯔꯥ ꯅꯨꯃꯤꯠ 5ꯅꯤ ꯍꯥꯏꯔꯤꯕ ꯅꯨꯃꯤꯠ ꯑꯗꯨ? ꯉꯁꯤꯅ 3ꯅꯤꯅꯤ꯫ ꯆꯥꯕ ꯐꯪꯗꯕꯒꯨꯝ ꯏ ꯌꯥꯎꯅ ꯄꯨꯟꯅ ꯍꯦꯛꯇ ꯅꯝꯃꯒ ꯆꯥꯗꯨꯅ ꯐꯨꯛ ꯍꯧꯒꯠꯈꯤ꯫ "ꯑꯩ ꯏꯔꯣꯏꯅꯤꯡꯉꯤ, ꯑꯩ ꯏꯔꯣꯏꯅꯤꯡꯉꯤ ꯍꯥꯏꯕꯅꯦ!" ꯆꯥꯟꯕꯤ ꯃꯀꯣꯛ ꯄꯥꯏꯔꯦ꯫ ꯍꯧꯒꯠꯄꯁꯨ ꯀꯤꯅ, ꯐꯝꯕꯁꯨ ꯀꯤꯕ, ꯀꯔꯤ ꯇꯧꯗꯣꯏꯅꯣ ꯈꯪꯗ꯭ꯔꯦ꯫ ꯊꯣꯏꯅꯨ ꯃꯈꯨꯠꯇꯨꯅ ꯆꯥꯟꯕꯤꯒꯤ ꯉꯛꯁꯝ ꯑꯗꯨꯗ ꯇꯥꯞ ꯃꯦꯠꯂꯛꯇꯨꯅ, "ꯑꯩ ꯏꯔꯣꯏꯅꯤꯡꯉꯦ ꯍꯥꯏꯁꯦ ꯀꯅꯥꯗꯅꯣ? ꯄꯨꯈ꯭ꯔꯤ ꯄꯤꯌꯣ, ꯄꯨꯈ꯭ꯔꯤ ꯄꯤꯌꯣ!" ꯍꯥꯏꯅ ꯂꯥꯎꯍꯜꯂꯛꯏ꯫ ꯆꯥꯟꯕꯤꯁꯨ ꯀꯞꯇꯨꯅ, "ꯃꯅꯤꯡꯗ ꯏꯅꯝꯃ!" ꯂꯥꯛꯇꯅ ꯏꯜꯂꯝꯂꯒ ꯁꯥꯎꯝꯅꯥꯏꯅ ꯆꯠꯈꯤ꯫ ꯆꯥꯟꯕꯤ ꯐꯨꯛ ꯍꯧꯒꯠꯂꯛꯂꯒ ꯆꯦꯟꯁꯤꯟꯈ꯭ꯔꯦ꯫ ꯃꯃꯥꯗ ꯇꯝꯃꯤ, ꯑꯗꯨꯕꯨ ꯊꯥꯖꯕꯤꯗꯦ꯫ ꯀꯔꯝꯅ ꯊꯥꯖꯒꯅꯤ? ꯃꯤꯠꯅ ꯎꯕ ꯅꯠꯇꯕꯅꯤꯅ꯫ "ꯏꯃꯥ, ꯏꯅꯝꯃꯗꯣ ꯉꯥꯎꯔꯦ, ꯃꯥ ꯉꯥꯎꯔꯦ꯫ ꯀꯔꯤꯅꯣꯝꯅꯤ ꯉꯁꯥꯏꯗꯒꯤ ꯃꯥꯅ ꯇꯧꯔꯤꯕꯁꯤ꯫ ꯑꯩ ꯇꯥꯆꯧꯗ ꯍꯥꯏꯅꯤ, ꯁꯨꯃꯥꯏꯅ ꯇꯧꯔꯗꯤ ꯌꯥꯔꯔꯣꯏ꯫ ꯊꯥꯖꯗ꯭ꯔꯒ ꯌꯦꯡꯉꯨ ꯂꯥꯛꯑꯣ, ꯄꯨꯈ꯭ꯔꯤꯗ ꯏꯔꯣꯏꯍꯧꯕꯅꯤ꯫" "ꯏꯔꯣꯏꯕꯕꯨ ꯀꯩꯗꯧꯔꯒꯦꯅꯦ? ꯏꯃꯥ, ꯅꯪ ꯑꯩꯅ ꯍꯥꯏꯕꯁꯦ ꯊꯥꯖꯔꯔꯣꯏꯗ꯭ꯔꯣ?" ꯄꯨꯈ꯭ꯔꯤꯗꯨꯗ ꯏꯔꯣꯏꯗꯨꯅ ꯂꯩꯕꯗꯨꯗ ꯅꯨꯄꯥ ꯃꯆꯥ ꯈꯔꯅ ꯅꯥꯎꯔꯤ ꯀꯥꯞꯄ ꯂꯥꯛꯄꯗꯨ ꯎꯔꯤ꯫ ꯅꯨꯄꯥ ꯃꯆꯥ ꯑꯃꯅ, "ꯅꯥꯎꯔꯤ ꯀꯥꯞꯄꯨꯁꯦ, ꯀꯤꯍꯟꯁꯦ꯫ ꯑꯩ ꯀꯥꯞꯀꯦ ꯌꯦꯡꯉꯣ" ꯍꯥꯏꯗꯅ ꯑꯃꯅ ꯅꯥꯎꯔꯤꯗꯣ ꯐꯖꯅ ꯆꯤꯡꯂꯒ ꯀꯥꯞꯄꯤ꯫ "ꯄꯥꯜꯂ ꯃꯥꯜꯂꯦ, ꯃꯃꯤꯠ ꯁꯨꯛꯂꯒ ꯌꯦꯡꯉꯛꯑꯦ꯫" ꯋꯥꯈꯜ ꯃꯄꯨꯡ ꯐꯥꯗ ꯑꯉꯥꯡꯁꯤꯡ ꯂꯩꯕꯗꯨꯗ ꯁꯥꯎꯅ ꯃꯃꯤꯠ ꯂꯥꯎꯊꯣꯛꯂꯒ ꯐꯟ ꯆꯣꯡꯈꯠꯂꯛꯂꯒ ꯍꯦꯛꯇ ꯂꯩꯖꯕꯤ ꯊꯥꯗꯅ ꯆꯦꯟꯁꯤꯜꯂꯛꯏ꯫ "ꯅꯣꯏ ꯁꯤꯔꯦ, ꯅꯣꯏ ꯁꯣꯏꯗꯅ ꯁꯤꯔꯦ꯫ ꯆꯦꯜꯂꯣ, ꯆꯦꯜꯂꯣ!" ꯂꯥꯎꯅꯗꯨꯅ ꯑꯉꯥꯡꯁꯤꯡ ꯑꯗꯨ ꯆꯦꯜꯂꯤ꯫ ꯑꯗꯨꯕꯨ ꯈꯤꯇꯪ ꯄꯤꯛꯄ ꯑꯃ ꯌꯥꯎꯔꯤꯕꯗꯨ ꯇꯨꯁꯜꯂꯤ꯫ ꯆꯣꯡꯁꯤꯜꯂꯛꯇꯨꯅ ꯃꯈꯣꯡ ꯄꯥꯏꯔꯒ ꯁꯨꯔꯣ ꯁꯨꯔꯣ ꯆꯤꯡꯏ꯫ "ꯃꯆꯥ ꯏꯕꯦꯝꯃꯗ ꯊꯧꯒꯜꯂꯣꯟ ꯌꯥꯎꯗꯕ ꯅꯪ" ꯍꯥꯏꯗꯅ ꯄꯨꯈ꯭ꯔꯤ ꯑꯗꯨꯗ ꯊꯥꯗꯗꯨꯅ ꯅꯝꯁꯤꯜꯂꯤ꯫ "ꯁꯤꯔꯣ, ꯂꯣꯏ ꯁꯤꯔꯣ!" ꯇꯥꯟꯖꯥꯗꯨꯗꯅꯤ ꯃꯤ ꯂꯥꯛꯄꯒꯤ ꯈꯣꯟꯖꯦꯜ ꯁꯠ ꯇꯥꯈꯤꯕꯗꯨꯗ ꯍꯟꯖꯜꯂꯤ꯫ ꯑꯉꯥꯡꯗꯨꯁꯨ ꯐꯠ ꯄꯥꯝꯈꯠꯂꯒ ꯄꯨꯈꯠꯂꯛꯂꯤ꯫ ꯄꯥꯔꯤꯅ, "ꯅꯪꯗꯤ ꯁꯤꯗ ꯀꯩꯗꯧꯔꯤꯕ?" "ꯑꯉꯥꯡꯁꯦ ꯏꯁꯤꯡꯗ ꯇꯥꯔꯝꯃꯤ, ꯁꯣꯔ ꯐꯨꯟꯒꯠꯈ꯭ꯔ ꯃꯥꯜꯂꯤ꯫" "ꯍꯥ? ꯁꯤꯗꯤ ꯃꯅꯤꯡꯒꯤ ꯇꯥꯆꯧ ꯍꯣꯏꯒꯤꯅꯤꯅꯦ, ꯑꯩ ꯑꯝꯇꯪ ꯄꯨꯒꯦꯁꯦ" ꯍꯥꯏꯗꯅ ꯄꯝꯗꯨꯅ ꯄꯨꯈꯤ꯫ ꯊꯣꯏꯅꯨ ꯇꯞꯅ, "ꯅꯪꯁꯨ ꯍꯪꯆꯤꯠꯇꯤ ꯑꯩꯒꯤ ꯈꯨꯠꯇ ꯊꯨꯡꯅꯗꯧꯔꯦ ꯑꯩꯈꯣꯏ ꯑꯅꯤ ꯇꯥ ꯄꯤꯕ꯫" ꯄꯥꯔꯤꯁꯨ ꯄꯨꯗꯨꯅ ꯄꯤꯔꯝꯃꯤ꯫ ꯑꯉꯥꯡ ꯈꯔꯅ ꯀꯟꯅ ꯆꯦꯜꯂꯤ, ꯇꯥꯟꯅꯔꯛꯏꯅꯦ ꯅꯨꯄꯤ ꯑꯃꯅ, ꯀꯅꯥꯅꯣꯗꯤ ꯈꯪꯗꯦ, ꯎꯈꯤꯗ꯭ꯔꯦ꯫ ꯑꯗꯨꯒ ꯅꯥꯎꯁꯦ ꯃꯥꯅ ꯐꯥꯔꯤꯅꯦ꯫ ꯃꯃꯥ ꯃꯄꯥꯗꯨꯅꯗꯤ ꯈꯪꯗ꯭ꯔꯕꯁꯨ ꯄꯥꯔꯤꯗꯤ ꯈꯪꯂꯦ ꯃꯊꯃꯣꯏꯗ꯫ "ꯑꯩꯒꯤ ꯊꯣꯏꯅꯨꯗꯤ ꯅꯪ ꯁꯣꯏꯗꯅ ꯑꯩꯅ ꯃꯥꯡꯍꯟꯒꯅꯤ" ꯍꯥꯏꯗꯨꯅ ꯁꯥꯎꯅ ꯂꯥꯛꯂꯤ꯫ ꯑꯗꯨꯕꯨ ꯉꯔꯥꯡꯒꯤ ꯅꯨꯄꯥꯗꯣ ꯃꯥꯡꯗ ꯂꯩꯔꯝꯃꯤ꯫ ꯅꯨꯄꯥ ꯃꯆꯥ ꯄꯥꯔꯤꯅ, ꯍꯥꯏꯔꯒ ꯀꯧꯕꯁꯨ ꯀꯤꯔꯤ꯫ ꯅꯪꯅ ꯃꯥꯕꯨ ꯁꯣꯛꯍꯟꯕ ꯌꯥꯔꯣꯏꯅꯦ꯫ ꯅꯪꯅ ꯃꯥꯕꯨ ꯍꯦꯛ ꯁꯣꯛꯍꯜꯂꯕ, ꯅꯪꯒꯤ ꯅꯨꯡꯁꯤꯕꯤꯗꯨꯁꯨ ꯁꯣꯝꯗ ꯁꯣꯛꯀꯅꯤ꯫ ꯃꯥꯕꯨ ꯍꯥꯠꯀꯦ ꯍꯥꯏꯔꯕꯗꯤ, ꯃꯥꯕꯨ ꯃꯥꯡꯍꯟꯒꯗꯕ ꯑꯣꯏꯔꯕꯗꯤ, ꯁꯨꯞꯅꯇꯒꯤ ꯈꯨꯠꯂꯥꯏ ꯑꯃ ꯅꯪ ꯅꯤꯡꯁꯤꯡꯂꯛꯀꯅꯤ꯫" ꯁꯤ ꯍꯦꯛ ꯍꯥꯏꯕꯒ ꯊꯪꯅꯕ ꯃꯤꯀꯨꯞꯇ ꯅꯤꯄꯥꯗꯨꯁꯨ ꯂꯩꯔꯝꯗ꯭ꯔꯤ꯫ ꯀꯅꯥꯅꯣ ꯅꯤꯄꯥꯁꯤꯕꯨ? ꯄꯥꯔꯤ ꯃꯀꯣꯛ ꯆꯥꯛꯂꯤ꯫ ꯇꯝꯊꯣꯛꯀꯗꯕꯁꯨ ꯀꯅꯥꯗꯅꯣ ꯃꯥꯅ ꯇꯝꯗꯣꯔꯤꯕ? ꯂꯩꯇ ꯂꯩꯇ꯭ꯔꯕ ꯃꯇꯝꯗ ꯃꯔꯨꯞꯇ ꯇꯥꯔꯛꯄꯅꯤ꯫ ꯃꯍꯥꯛ ꯍꯦꯝꯕ ꯎꯅꯤꯡꯂꯛꯂꯤ꯫ ꯁꯣꯝꯗꯅ ꯏꯃꯨꯡ ꯑꯗꯨꯗ ꯃꯃꯥꯗꯨ ꯂꯥꯎꯔꯛꯂꯤ, "ꯍꯩ ꯆꯟ!" ꯆꯟꯁꯨ ꯀꯤꯅ ꯐꯤꯉꯐꯥꯏ ꯑꯣꯏꯅ ꯆꯦꯟꯊꯣꯔꯛꯂꯤ꯫ ꯃꯃꯥꯗꯨ ꯍꯩꯅꯗꯅ, "ꯀꯩꯅꯣꯁꯦ? ꯍꯧꯗꯣꯡꯁꯤꯗꯤ ꯀꯔꯤꯅꯣ? ꯀꯩ ꯃꯅꯨꯡꯁꯤꯗ ꯁꯤꯕꯨ ꯁꯤꯔꯝꯂꯣꯏꯗ꯭ꯔꯥ ꯍꯥꯏꯕꯅꯤꯗ ꯈꯪꯗꯨꯅ?" "ꯏꯃꯥ, ꯏꯅꯝꯃꯅ ꯆꯥꯔꯝꯃꯤꯅꯤ꯫" "ꯍꯨꯏꯅꯒ ꯇꯧꯔꯤꯕ ꯖꯥꯠꯂꯣ? ꯇꯥꯅꯤꯡꯗꯕ ꯋꯥ ꯉꯥꯡꯒꯅꯨꯀꯣ ꯏꯕꯦꯝꯃ ꯅꯪ꯫" ꯃꯅꯤꯡꯗꯒꯤ ꯇꯞꯅ ꯆꯥꯟꯕꯤꯒꯤ ꯃꯅꯥꯋꯥꯏꯗ, "ꯇꯥꯅꯤꯡꯗꯕ ꯉꯥꯡꯅꯨꯀꯣ꯫" ꯆꯥꯟꯕꯤ ꯈꯪꯉꯤ꯫ ꯊꯣꯏꯅꯨ ꯇꯞꯅ, "ꯏꯃꯥ, ꯉꯁꯥꯏ ꯍꯨꯏ ꯈꯔꯅ ꯇꯥꯟꯅꯈꯤꯕꯅꯤ꯫ ꯑꯩꯁꯨ ꯀꯤꯗꯅ ꯁꯨꯝ ꯇꯥꯟꯕ ꯉꯝꯈꯤꯗ꯭ꯔꯦ꯫" "ꯍꯣ ꯍꯣ, ꯐꯔꯦ ꯐꯔꯦ, ꯏꯕꯨꯡꯉꯣꯗ ꯂꯧꯊꯣꯛꯍꯜꯂꯒꯦ꯫ ꯍꯥꯏꯖꯔꯔꯣꯏ ꯅꯈꯣꯏ ꯑꯅꯤꯗꯒ" ꯍꯥꯏꯗꯅ ꯊꯣꯛꯂꯛꯂꯤ꯫ ꯊꯣꯏꯅꯨꯁꯨ ꯅꯣꯛꯃꯤ ꯅꯣꯛꯃꯤ, "ꯋꯥꯈꯜ ꯌꯥꯎꯗꯕ ꯇꯧꯒꯅꯨ, ꯅꯨꯄꯤ ꯃꯆꯥ꯫ ꯉꯥꯎꯁꯤꯟꯅꯅꯨ ꯅꯪ꯫ ꯍꯌꯦꯡꯅ ꯏꯃꯥꯒ ꯄꯥꯕꯨꯡꯒ, ꯍꯪꯆꯤꯠꯅ ꯑꯩꯒꯤ ꯅꯨꯄꯥ" ꯍꯥꯏꯔꯝꯗꯨꯅ ꯍꯨꯠ ꯂꯩꯁꯤꯜꯂꯒ ꯃꯥꯒꯤ ꯀꯥꯗ ꯆꯪꯈ꯭ꯔꯤ꯫ ꯀꯔꯤ ꯊꯣꯛꯂꯛꯀꯗꯧꯔꯤ? ꯊꯤꯜꯂꯕ ꯅꯨꯃꯤꯠ ꯈꯔ ꯑꯁꯤꯗ ꯀꯟꯕ ꯉꯝꯒꯗꯧꯔꯤꯕ꯭ꯔꯥ ꯃꯈꯣꯏ ꯄꯨꯝꯅꯃꯛꯄꯨ ꯄꯥꯔꯤꯅ? ꯃꯇꯥꯡ ꯑꯁꯤꯗ ꯋꯥꯔꯤ ꯑꯁꯤꯒꯤ ꯁꯤꯖꯟ 1ꯁꯤ ꯃꯄꯨꯡ ꯐꯥꯅ ꯂꯣꯏꯁꯤꯟꯖꯔꯤ꯫ ꯋꯥꯔꯤ ꯑꯁꯤꯒꯤ ꯁꯤꯖꯟ 2 ꯃꯊꯪꯒꯤ ꯅꯨꯃꯤꯠꯇ ꯁꯣꯏꯗꯅ ꯄꯨꯗꯨꯅ ꯂꯥꯛꯆꯒꯦ꯫ ꯁꯤꯖꯟ 1ꯁꯦ ꯇꯥꯕꯤꯔꯕ ꯃꯇꯨꯡꯗ ꯃꯌꯥꯝꯒꯤ ꯃꯣꯠ ꯀꯃꯦꯟ ꯕꯣꯛꯁꯇ ꯊꯝꯕꯤꯔꯝꯃꯨ꯫ ꯑꯔꯣꯏꯕ ꯑꯣꯏꯅ ꯕꯤꯀꯥꯁ NBSꯅ ꯃꯌꯥꯝꯕꯨ ꯏꯀꯣꯛ ꯅꯣꯟꯅ ꯈꯨꯔꯨꯝꯖꯔꯤ꯫